ꯏꯃꯦꯖ ꯄꯥꯎꯗꯝ ꯃꯤꯠꯌꯦꯡ ꯇꯥꯕꯤꯔꯤꯕꯁꯤꯡꯕꯨ ꯌꯨꯝꯅꯥꯝ ꯑꯅꯨꯔꯥꯙꯥ ꯗꯦꯕꯤꯅ ꯏꯀꯣꯟꯅꯅ ꯈꯨꯔꯨꯝꯖꯔꯤ꯫ ꯍꯧꯖꯤꯛ ꯃꯔꯨꯑꯣꯏꯕ ꯄꯥꯎꯗ꯫ ꯋꯥꯔꯜ ꯗꯤꯐ ꯗꯦꯒꯤ ꯊꯧꯔꯝ ꯄꯥꯡꯊꯣꯛꯈ꯭ꯔꯦ꯫ ꯑꯃꯤꯡꯅ ꯔꯤꯂꯤꯐ ꯀꯦꯝꯞꯁꯤꯡꯗ ꯆꯠꯊꯒꯗꯕ ꯄꯨꯛꯅꯤꯡ ꯋꯥꯈꯜ ꯂꯩꯇꯥꯔꯁꯤ ꯍꯥꯏꯕ ꯄ꯭ꯔꯣꯒ꯭ꯔꯥꯝ ꯉꯁꯤꯗꯒꯤ ꯀꯜꯌꯥꯟ ꯑꯥꯁ꯭ꯔꯝ ꯀꯛꯆꯤꯡꯗ ꯍꯥꯡꯕ ꯔꯤꯂꯤꯐ ꯀꯦꯝꯞꯇ ꯍꯧꯗꯣꯛꯈ꯭ꯔꯦ꯫ ꯅꯨꯄꯤ ꯃꯆꯥ ꯑꯃ ꯐꯝꯂꯥꯟꯅꯔꯨꯕ ꯀꯣꯁꯃꯦꯇꯤꯛ ꯌꯣꯟꯕ ꯅꯨꯄꯥ ꯑꯃ ꯖꯦꯜꯗ ꯊꯥꯖꯤꯟꯈ꯭ꯔꯦ꯫ ꯂꯣꯏꯅꯅ ꯏꯟꯗꯤꯌꯥꯒꯤ ꯂꯦꯖꯦꯟꯗꯔꯤ ꯀ꯭ꯔꯤꯀꯦꯇꯔ ꯕꯤꯁꯥꯟ ꯕꯦꯗꯤ ꯉꯁꯤ ꯂꯩꯈꯤꯗ꯭ꯔꯦ꯫ ꯍꯧꯖꯤꯛ ꯄꯥꯎ ꯁꯟꯗꯣꯛꯅ ꯄꯤꯖꯔꯤ꯫ ꯚꯦꯂꯤ ꯕꯦꯁ ꯂꯥꯜꯍꯧꯂꯨꯞ ꯑꯃꯠꯇꯒ ꯍꯧꯖꯤꯛꯀꯤ ꯑꯣꯏꯅ ꯁꯔꯀꯥꯔꯒ ꯑꯦꯒ꯭ꯔꯤꯃꯦꯟꯠ ꯁꯥꯏꯟ ꯇꯧꯅꯕ ꯂꯩꯇꯦ ꯍꯥꯏꯅ ꯂꯩꯉꯥꯛꯀꯤ ꯁ꯭ꯄꯣꯛꯁꯄꯔꯁꯟꯁꯨ ꯑꯣꯏꯔꯤꯕ ꯍꯦꯜꯊ ꯃꯤꯅꯤꯁꯇꯔ ꯗꯣꯛꯇꯔ ꯁꯄꯝ ꯔꯟꯖꯟꯅ ꯐꯣꯡꯗꯣꯛꯈ꯭ꯔꯦ꯫ ꯍꯧꯖꯤꯛ ꯁꯣꯁꯤꯌꯦꯜ ꯃꯦꯗꯤꯌꯥꯗ ꯂꯩꯉꯥꯛꯀ ꯚꯦꯂꯤ ꯕꯦꯁ ꯂꯥꯜꯍꯧꯂꯨꯞ ꯑꯃꯒ ꯁꯤꯖꯐꯥꯌꯔ ꯑꯦꯒ꯭ꯔꯤꯃꯦꯟꯠ ꯁꯥꯏꯟ ꯇꯧꯅꯈ꯭ꯔꯦ꯫ ꯃꯈꯣꯏꯒꯤ ꯗꯦꯖꯤꯒꯅꯦꯇꯦꯗ ꯀꯦꯝꯞꯁꯤꯡ ꯁꯨꯒꯅꯨ, ꯌꯥꯏꯉꯪꯄꯣꯛꯄꯤ ꯑꯃꯗꯤ ꯁꯥꯏꯀꯨꯜꯗ ꯁꯥꯒꯗꯧꯔꯤ ꯍꯥꯏꯅ ꯁꯟꯗꯣꯛꯂꯤꯕ ꯑꯁꯤꯒꯤ ꯃꯇꯥꯡꯗ ꯉꯁꯤ ꯆꯤꯡꯃꯩꯔꯣꯡꯗ ꯂꯩꯕ ꯀ꯭ꯂꯥꯁꯤꯛ ꯒ꯭ꯔꯥꯟꯗꯦꯗ Ear and Hearing Care for All ꯍꯥꯏꯕ ꯊꯤꯝꯗ ꯄꯥꯡꯊꯣꯛꯄ ꯋꯥꯔꯜ ꯗꯤꯐ ꯗꯦꯒꯤ ꯊꯧꯔꯝꯗ ꯃꯍꯥꯛꯅ ꯁꯔꯨꯛ ꯌꯥꯔꯗꯨꯅ ꯄꯥꯎꯃꯤꯁꯤꯡꯅ ꯍꯪꯕ ꯋꯥꯍꯪꯗ ꯍꯥꯏ, ꯁꯣꯁꯤꯌꯦꯜ ꯃꯦꯗꯤꯌꯥꯗ ꯚꯦꯂꯤ ꯕꯦꯁ ꯂꯥꯜꯍꯧꯂꯨꯞ ꯑꯃꯒ ꯂꯩꯉꯥꯛꯀ ꯋꯥꯔꯤ ꯁꯥꯟꯅꯕꯒꯤ ꯋꯥꯐꯝ ꯑꯗꯨ ꯑꯔꯥꯟꯕꯅꯤ꯫ ꯍꯧꯖꯤꯛ ꯐꯥꯎꯕꯒꯤ ꯑꯣꯏꯅ ꯑꯗꯨꯒꯨꯝꯕ ꯊꯕꯛ ꯂꯧꯈꯠꯄ ꯑꯃꯠꯇ ꯂꯩꯇꯦ꯫ ꯆꯤꯐ ꯃꯤꯅꯤꯁꯇꯔ ꯑꯦꯟ ꯕꯤꯔꯦꯟꯒꯤ ꯃꯈꯥꯗ ꯇꯧꯒꯗꯕ ꯊꯕꯛꯁꯤꯡ ꯃꯤꯌꯥꯝꯗ ꯃꯇꯝ ꯃꯇꯝꯒꯤ ꯃꯇꯨꯡ ꯏꯟꯅ ꯑꯗꯨꯃꯛ ꯈꯪꯍꯜꯂꯛꯀꯅꯤ, ꯑꯗꯨꯕꯨ ꯁꯟꯗꯣꯛꯂꯤꯕ ꯋꯥꯐꯝ ꯑꯗꯨ ꯂꯩꯉꯥꯛꯀꯤ ꯅꯣꯂꯦꯖ ꯍꯧꯖꯤꯛ ꯐꯥꯎꯕꯒꯤ ꯑꯣꯏꯅ ꯂꯩꯇꯦ꯫ ꯍꯤꯔꯝ ꯑꯁꯤꯒꯤ ꯃꯇꯥꯡꯗ ꯌꯦꯡꯁꯤꯟꯅꯕ ꯆꯤꯐ ꯃꯤꯅꯤꯁꯇꯔꯒ ꯇꯥꯟꯅꯔꯒꯅꯤ ꯐꯣꯡꯗꯣꯛꯈꯤ꯫ I do not have any idea about this. Not officially, we do not have any idea. I think it's official. The official thing will come out only when it's on paper and will definitely brief you all of any issues that happens in the state. Government will definitely look into it. The government under the honorable leadership of the Honorable Chief Minister will definitely look into any, you know, misinformed news or misconcocted news. National Program for Prevention and Control of Deafness, NPPCDꯒꯤ ꯃꯈꯥꯗ ꯅꯦꯁꯅꯦꯜ ꯍꯦꯜꯊ ꯃꯤꯁꯟ ꯃꯅꯤꯄꯨꯔ ꯑꯃꯗꯤ ꯗꯥꯏꯔꯦꯛꯇꯣꯔꯦꯠ ꯑꯣꯐ ꯍꯦꯜꯊ ꯁꯔꯚꯤꯁꯦꯁ ꯃꯅꯤꯄꯨꯔ ꯑꯅꯤꯅ ꯁꯤꯟꯗꯨꯅ ꯄꯥꯡꯊꯣꯛꯄ ꯊꯧꯔꯝ ꯑꯗꯨꯗ ꯃꯤꯅꯤꯁꯇꯔ ꯍꯦꯜꯊ ꯗꯣꯛꯇꯔ ꯁꯄꯝ ꯔꯟꯖꯟ ꯁꯤꯡꯅ ꯊꯧꯔꯝꯒ ꯃꯔꯤ ꯂꯩꯅꯅ ꯍꯥꯏ, ꯅꯥ ꯇꯥꯗꯕꯁꯤꯡꯗ ꯍꯟꯊꯅ ꯌꯦꯡꯂꯤꯕ ꯀꯣꯛꯍꯟꯅꯕ ꯑꯩꯈꯣꯏ ꯄꯨꯝꯕꯅ ꯑꯦꯋꯦꯔꯅꯦꯁ ꯄꯤꯕ ꯃꯊꯧ ꯇꯥꯏ꯫ ꯃꯤꯠ ꯎꯕ ꯉꯝꯗꯕꯅ ꯃꯔꯝ ꯑꯣꯏꯔꯒ ꯑꯅꯣꯛ ꯎꯞꯂꯤꯕ ꯑꯗꯨꯒꯨꯝꯅ ꯇꯥꯗꯕꯁꯤꯡꯒꯤꯁꯨ ꯍꯤꯌꯔꯤꯡ ꯑꯦꯗ ꯍꯥꯞꯄꯗ ꯏꯀꯥꯏꯅꯤꯡꯉꯥꯏ ꯂꯩꯇꯦ꯫ ꯃꯔꯝ ꯑꯁꯤꯅ ꯑꯁꯤꯒꯨꯝꯕ ꯇꯥꯕ ꯉꯝꯕꯒꯤ ꯁꯛꯇꯤ ꯂꯩꯇ꯭ꯔꯕ ꯑꯃꯗꯤ ꯋꯥꯠꯂꯕꯁꯤꯡ ꯊꯣꯛꯄꯤꯔꯛꯇꯨꯅ ꯍꯤꯌꯔꯤꯡ ꯑꯦꯗꯅꯆꯤꯡꯕ ꯁꯤꯖꯤꯟꯅꯗꯨꯅ ꯑꯃꯨꯛ ꯍꯟꯅ ꯇꯥꯕ ꯉꯝꯅꯕ ꯍꯣꯠꯅꯕꯤꯌꯨ꯫ ꯑꯄꯨꯟꯕꯒꯤ ꯑꯣꯏꯅ ꯂꯩꯔꯤꯕ ꯃꯤꯑꯣꯏꯁꯤꯡꯒꯤ ꯃꯅꯨꯡꯗ ꯇꯥꯕ ꯉꯝꯗꯕꯒꯤ ꯆꯥꯡ ꯑꯁꯤ 20% ꯑꯣꯏꯔꯤ꯫ ꯑꯁꯤꯒꯨꯝꯕ ꯀꯌꯥ ꯑꯁꯤꯗꯒꯤ ꯉꯥꯛꯊꯣꯛꯅꯕ ꯉꯜꯂꯤꯉꯩ ꯃꯇꯝꯗꯒꯤ ꯑꯉꯥꯡꯁꯤꯡꯗ ꯏꯝꯃ꯭ꯌꯨꯅꯥꯏꯖꯦꯁꯟ ꯇꯧꯕꯒꯨꯝ ꯌꯦꯡꯊꯣꯛꯄ ꯃꯊꯧ ꯇꯥꯏ꯫ ꯂꯣꯏꯅꯅ ꯂꯩꯔꯤꯕ ꯗꯤꯄꯥꯔꯠꯃꯦꯟꯠꯁꯤꯡꯒ ꯄꯨꯟꯅ ꯈꯨꯠꯁꯝꯅꯗꯨꯅ ꯊꯕꯛ ꯇꯧꯕ ꯌꯥꯝꯅ ꯇꯉꯥꯏ ꯐꯗꯦ꯫ ꯂꯩꯔꯤꯕ ꯁ꯭ꯇꯦꯠ ꯅꯣꯗꯦꯜ ꯑꯣꯐꯤꯁꯔꯁꯤꯡꯅꯁꯨ ꯐꯥꯏꯅꯥꯟꯁꯤꯌꯦꯜ ꯌꯔꯒꯤ ꯃꯅꯨꯡꯗ ꯇꯧꯕ ꯉꯝꯍꯧꯗꯕ ꯁꯣꯏꯈꯤꯕ ꯀꯌꯥꯁꯤꯡꯒꯤ ꯗꯤꯇꯦꯜꯁꯤꯡ ꯀꯨꯞꯅ ꯔꯦꯀꯣꯔꯗ ꯇꯧꯗꯨꯅ ꯃꯗꯨꯕꯨ ꯑꯃꯨꯛ ꯃꯊꯪ ꯃꯅꯥꯎ ꯅꯥꯏꯅ ꯈꯟꯅꯔꯕ ꯇꯨꯡꯗ ꯑꯁꯣꯏꯕꯁꯤꯡ ꯑꯗꯨ ꯃꯦꯟꯈꯠꯅꯕ ꯍꯣꯠꯅꯗꯨꯅ ꯑꯩꯈꯣꯏꯅ ꯊꯝꯂꯤꯕ ꯇꯥꯔꯒꯦꯠ ꯑꯗꯨ ꯌꯧꯅꯕ ꯍꯣꯠꯅꯃꯤꯟꯅꯁꯤ ꯐꯣꯡꯗꯣꯛꯈꯤ꯫ On this day, we did that. Even ꯊꯝꯕꯤꯔꯒ, we targeted this much, but we couldn't succeed it. And the cause of, you know, the ultimately debriefing ꯍꯥꯏꯕ ꯇꯥꯔꯦ. Because in any event management ꯀꯥꯟꯗ, they always have debriefing. And when they have the debriefing, they improve upon that thing in the next programs. ꯑꯗꯨꯝ ꯑꯁꯣꯏꯕꯉꯩꯗꯣ ꯂꯣꯏ ꯆꯨꯝꯊꯣꯛꯄꯒꯤ ꯇꯥꯟꯖꯥ ꯑꯃ ꯐꯪꯉꯦ꯫ ꯑꯩꯈꯣꯏꯒꯤ, ꯏꯚꯟ ꯑꯩꯈꯣꯏꯒꯤ ꯗꯤꯄꯥꯔꯠꯃꯦꯟꯠꯀꯤꯁꯨ ꯁꯤ ꯇꯧꯕ ꯀꯥꯟꯁꯤꯗ ꯌꯥꯝꯅ ꯀꯥꯟꯅꯒꯅꯤ꯫ ꯑꯗꯨꯒ ꯑꯩ ꯌꯥꯝ ꯇꯣꯏꯅ ꯍꯥꯏꯖꯕ, ꯑꯩꯈꯣꯏꯒꯤ ꯗꯤꯄꯥꯔꯠꯃꯦꯟꯠꯀꯤ ꯀꯣꯑꯣꯔꯗꯤꯅꯦꯁꯟꯁꯦ between the different nodal officers, ꯑꯗꯨꯒ ꯑꯩꯈꯣꯏꯒꯤ ꯄ꯭ꯔꯣꯒ꯭ꯔꯥꯝ ꯃꯌꯥꯝꯁꯤꯒꯤ ꯀꯣꯑꯣꯔꯗꯤꯅꯦꯠ ꯇꯧꯔꯒ, ꯉꯁꯥꯏ ꯑꯩꯈꯣꯏ SMDꯅ ꯍꯥꯏꯕꯤꯈꯤꯕꯗꯣ, "Immunization is linked to deafness" ꯉꯁꯥꯏ ꯍꯥꯏꯕꯤꯈꯤꯕ꯫ ꯊꯧꯔꯝ ꯑꯗꯨꯗ ꯏꯝꯐꯥꯜ ꯏꯁ ꯑꯃꯗꯤ ꯊꯧꯕꯥꯜ ꯗꯤꯁꯇ꯭ꯔꯤꯛꯀꯤ ꯃꯦꯗꯤꯀꯦꯜ ꯇꯤꯝꯗ ꯍꯤꯌꯔꯤꯡ ꯏꯀ꯭ꯋꯤꯞꯃꯦꯟꯠ ꯑꯃꯗꯤ ꯀꯤꯠꯁꯤꯡꯁꯨ ꯌꯦꯟꯊꯣꯛꯈꯤ꯫ ꯉꯁꯤꯒꯤ ꯊꯧꯔꯝ ꯑꯗꯨꯗ doctor Khoirom Sashikumar, Managing Director, Directorate of Health Services, Doctor Somojit Ningombam, State Mission Director, NIHM, Doctor Th Sudhiranjan, Professor and Head of Department, Otorhinolaryngology, RIMS ꯑꯃꯗꯤ ꯗꯣꯛꯇꯔ ꯙꯥꯀꯦꯖꯣ ꯁꯤꯡ ꯄꯣꯁꯪꯕꯝ, Professor and Head of Department, Otorhinolaryngology, JNIMSꯅ ꯊꯧꯔꯝ ꯃꯄꯨ ꯑꯃꯗꯤ ꯑꯈꯟꯅꯕ ꯃꯤꯊꯨꯡꯂꯦꯟ ꯑꯣꯏꯅ ꯁꯔꯨꯛ ꯌꯥꯈꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯄꯕ꯭ꯂꯤꯛ ꯑꯦꯀꯥꯎꯟꯠ ꯀꯃꯤꯇꯤ, ꯄꯦꯛꯀꯤ ꯆꯦꯌꯔꯃꯦꯟ K ꯃꯦꯘꯆꯟꯗ꯭ꯔꯅ ꯂꯨꯆꯤꯡꯗꯨꯅ ꯉꯁꯤ ꯒꯨꯋꯥꯍꯥꯇꯤ ꯑꯃꯗꯤ ꯗꯤꯜꯂꯤꯗ ꯂꯩꯔꯤꯕ ꯃꯅꯤꯄꯨꯔ ꯚꯕꯟꯒꯤ ꯐꯤꯕꯝ ꯍꯛꯊꯦꯡꯅꯅ ꯌꯦꯡꯁꯤꯟꯈ꯭ꯔꯦ꯫ ꯌꯦꯡꯁꯤꯟꯕ ꯑꯗꯨꯗ MLA ꯎꯁꯝ ꯗꯦꯕꯦꯟ ꯁꯤꯡ, ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯗꯤꯄꯨꯇꯤ ꯁꯦꯀ꯭ꯔꯦꯇꯔꯤ ꯕ꯭ꯔꯖꯀꯨꯃꯥꯔ ꯁꯤꯡ ꯑꯃꯗꯤ ꯖꯤꯇꯦꯁ ꯁꯔꯃꯁꯨ ꯁꯔꯨꯛ ꯌꯥꯗꯨꯅ ꯍꯧꯖꯤꯛ ꯂꯩꯔꯤꯕ ꯚꯕꯟꯒꯤ ꯐꯤꯕꯝ ꯑꯃꯗꯤ ꯁꯦꯝꯒꯠ ꯁꯥꯒꯠꯂꯤꯕꯁꯤꯡ ꯌꯦꯡꯁꯤꯟꯈꯤ꯫ ꯌꯦꯡꯁꯤꯟ ꯈꯣꯡꯆꯠ ꯑꯗꯨꯗ ꯃꯅꯤꯄꯨꯔ ꯚꯕꯟꯒꯤ ꯁ꯭ꯇꯥꯐꯁꯤꯡꯒꯁꯨ ꯁꯦꯝꯒꯠ ꯁꯥꯒꯠꯂꯤꯕꯁꯤꯡꯒꯤ ꯃꯇꯥꯡꯗ ꯈꯟꯅꯈꯤ꯫ 69ꯁꯨꯕ ꯋꯥꯏꯜꯗꯂꯥꯏꯐ ꯋꯤꯛ ꯁꯦꯂꯦꯕ꯭ꯔꯦꯁꯟ ꯂꯣꯏꯁꯤꯟꯕꯒꯤ ꯊꯧꯔꯝ ꯇꯦꯡꯅꯧꯄꯜ ꯐꯣꯔꯦꯁꯠ ꯗꯤꯕꯤꯖꯟꯅꯁꯨ ꯁꯤꯟꯗꯨꯅ ꯄꯥꯡꯊꯣꯛꯈ꯭ꯔꯦ꯫ ꯇꯦꯡꯅꯧꯄꯜ ꯐꯣꯔꯦꯁꯠ ꯗꯤꯕꯤꯖꯟꯅꯁꯨ ꯁꯤꯟꯗꯨꯅ ꯗꯤꯁꯇ꯭ꯔꯤꯛ ꯑꯁꯤꯒꯤ ꯃꯅꯨꯡ ꯆꯟꯕ ꯃꯆꯤꯗ ꯂꯩꯕ ꯃꯆꯤ ꯍꯥꯏ ꯁ꯭ꯀꯨꯜꯗ ꯄꯥꯡꯊꯣꯛꯄ 69ꯁꯨꯕ ꯋꯥꯏꯜꯗꯂꯥꯏꯐ ꯋꯤꯛ ꯁꯦꯂꯦꯕ꯭ꯔꯦꯁꯟ ꯂꯣꯏꯁꯤꯟꯕꯒꯤ ꯊꯧꯔꯝꯗ ꯁꯕ ꯗꯤꯕꯤꯖꯅꯦꯜ ꯑꯣꯐꯤꯁꯔ ꯃꯆꯤ ꯃꯣꯍꯝꯃꯗ ꯅꯥꯖꯃꯨꯜ ꯍꯨꯗꯥ ꯈꯥꯟ, Deputy Conservator of Forest Tengnoupal Forest Division, ꯃꯍꯃꯨꯗ ꯕꯦꯒꯝ, ꯃꯆꯤ ꯍꯥꯏ ꯁ꯭ꯀꯨꯜꯒꯤ ꯍꯦꯗꯃꯥꯁꯇꯔ K ꯀꯣꯃꯛ ꯃꯔꯤꯡꯅ ꯊꯧꯔꯝꯒꯤ ꯑꯊꯣꯏꯕ ꯃꯤꯊꯨꯡꯂꯦꯟꯁꯤꯡ ꯑꯣꯏꯈꯤ꯫ ꯋꯥꯏꯜꯗꯂꯥꯏꯐ ꯋꯤꯛꯀ ꯃꯔꯤ ꯂꯩꯅꯅ ꯄꯥꯡꯊꯣꯛꯈꯤꯕ ꯃꯍꯩꯔꯣꯏꯁꯤꯡꯒꯤ ꯆꯥꯡꯗꯝꯅꯈꯤꯕꯁꯤꯡꯒꯤ ꯃꯀꯣꯛ ꯃꯊꯪ ꯇꯥꯔꯕꯁꯤꯡꯗ ꯃꯅꯥ ꯌꯦꯟꯊꯣꯛꯈꯤ꯫ ꯏꯝꯐꯥꯜ ꯏꯁꯀꯤ ꯃꯅꯨꯡ ꯆꯟꯕ ꯀꯩꯔꯥꯎ ꯂꯧꯀꯣꯟꯗ ꯋꯥꯍꯤꯛ ꯍꯥꯏꯅ ꯈꯪꯅꯕ ꯕ꯭ꯔꯥꯎꯟ ꯄ꯭ꯂꯥꯟꯠ ꯍꯣꯄꯔ ꯄꯥꯛ ꯁꯟꯅ ꯇꯥꯕꯗꯒꯤ ꯐꯧ ꯃꯥꯡꯍꯟꯕꯗꯒꯤ ꯏꯝꯐꯥꯜ ꯏꯁꯀꯤ ꯗꯤꯁꯇ꯭ꯔꯤꯛ ꯑꯦꯒ꯭ꯔꯤꯀꯜꯆꯔ ꯑꯣꯐꯤꯁꯔ Ph ꯄ꯭ꯔꯦꯕꯤꯂꯥꯒ ꯂꯣꯏꯅꯅ ꯏꯝꯐꯥꯜ ꯏꯁꯀꯤ ꯄ꯭ꯂꯥꯟꯠ ꯍꯦꯜꯊ ꯀ꯭ꯂꯤꯅꯤꯛ ꯏꯟꯆꯥꯔꯖ ꯊꯥꯡꯖꯝ ꯔꯃꯥꯀꯥꯟꯇ ꯑꯃꯗꯤ G ꯅꯤꯔꯃꯜꯅ ꯆꯠꯇꯨꯅ ꯌꯦꯡꯁꯤꯟꯈ꯭ꯔꯦ꯫ ꯈꯣꯡꯆꯠ ꯑꯗꯨꯗ ꯁꯔꯨꯛ ꯌꯥꯈꯤꯕ ꯑꯣꯐꯤꯁꯤꯌꯦꯜꯁꯤꯡꯅ ꯋꯥꯍꯤꯛ ꯇꯥꯔꯦ ꯍꯥꯏꯗꯨꯅ ꯂꯧꯃꯤꯁꯤꯡꯅ ꯗꯨꯀꯥꯟ ꯑꯃꯗ ꯍꯦꯛꯇ ꯆꯠꯂꯒ ꯍꯤꯗꯥꯛ ꯑꯃ ꯍꯦꯛꯇ ꯀꯥꯞꯄꯅ ꯃꯔꯝ ꯑꯣꯏꯔꯒ ꯇꯤꯟ ꯃꯈꯜ ꯑꯁꯤ ꯂꯧ ꯍꯤꯗꯥꯛ ꯍꯩꯅꯕ ꯍꯦꯟꯅ ꯀꯟꯕ ꯇꯤꯟ ꯑꯣꯏꯔꯛꯂꯦ꯫ ꯂꯧꯃꯤꯁꯤꯡꯅ ꯐꯧꯗ ꯋꯥꯍꯤꯛ ꯇꯥꯔꯦ ꯍꯥꯏꯗꯨꯅ ꯍꯤꯗꯥꯛ ꯀꯥꯞꯂꯝꯗꯥꯏꯗ ꯗꯤꯁꯇ꯭ꯔꯤꯛ ꯑꯦꯒ꯭ꯔꯤꯀꯜꯆꯔ ꯑꯣꯐꯤꯁꯔꯒꯤ ꯄꯣꯔꯣꯝꯄꯥꯠꯇ ꯂꯩꯕ ꯑꯣꯐꯤꯁꯇ ꯂꯥꯛꯇꯨꯅ ꯇꯥꯟꯅꯕꯤꯌꯨ꯫ ꯍꯤꯗꯥꯛ ꯀꯥꯞꯀꯦ ꯍꯥꯏꯔꯕꯁꯨ ꯕꯨꯄ꯭ꯔꯣꯐꯦꯖꯤꯟ 20% ꯑꯃꯗꯤ ꯑꯦꯁꯤꯐꯦꯠ 40% WP ꯌꯥꯎꯕ ꯑꯣꯔꯤꯁ ꯅꯠꯇ꯭ꯔꯒ ꯑꯦꯁꯤꯐꯦꯠ 95% SG ꯌꯥꯎꯕ ꯍꯥꯡ ꯅꯠꯇ꯭ꯔꯒ ꯐꯤꯄ꯭ꯔꯣꯅꯤꯜ 40 ꯑꯃꯗꯤ ꯏꯃꯤꯗꯥꯀ꯭ꯂꯣꯄ꯭ꯔꯤꯗ 40% WG ꯌꯥꯎꯕ ꯐꯤꯀꯥꯅꯣꯠ ꯀꯥꯞꯊꯣꯛꯄꯤꯕ ꯌꯥꯏ꯫ ꯄꯥꯝꯕꯤꯗꯒꯤ ꯂꯧꯕ ꯍꯣꯔꯇꯤꯃꯤꯟꯠ ꯊꯥꯎꯁꯨ ꯁꯤꯖꯤꯟꯅꯕ ꯀꯥꯟꯅꯒꯅꯤ ꯍꯥꯏꯅ ꯄꯥꯎꯇꯥꯛ ꯄꯤꯈꯤ꯫ High Court of Manipur, High Court Bar Association of Manipur ꯑꯃꯗꯤ ꯔꯤꯝꯁꯀ ꯄꯨꯟꯅ ꯈꯨꯠꯁꯝꯅꯗꯨꯅ ꯕ꯭ꯂꯗ ꯗꯣꯅꯦꯁꯟ ꯀꯦꯝꯞ ꯑꯃ Regional Institute of Medical Sciences, ꯔꯤꯝꯁꯇ ꯄꯥꯡꯊꯣꯛꯈ꯭ꯔꯦ꯫ ꯉꯁꯤ ꯄꯥꯡꯊꯣꯛꯈꯤꯕ ꯕ꯭ꯂꯗ ꯗꯣꯅꯦꯁꯟ ꯀꯦꯝꯞ ꯑꯗꯨꯗ ꯍꯥꯏ ꯀꯣꯔꯠ ꯑꯣꯐ ꯃꯅꯤꯄꯨꯔꯒꯤ ꯖꯖ ꯖꯁꯇꯤꯁ ꯑꯔꯤꯕꯝ ꯒꯨꯅꯦꯁ꯭ꯋꯔ ꯁꯔꯃ, ꯍꯥꯏ ꯀꯣꯔꯠ ꯑꯣꯐ ꯃꯅꯤꯄꯨꯔꯒꯤ ꯖꯖ ꯖꯁꯇꯤꯁ ꯒꯣꯜꯃꯩ ꯒꯥꯏꯐꯨꯜꯁꯤꯂꯨ ꯑꯃꯗꯤ ꯁꯦꯅꯤꯌꯔ ꯑꯦꯗꯚꯣꯀꯦꯠ, ꯖꯨꯗꯤꯁꯤꯌꯦꯜ ꯑꯣꯐꯤꯁꯔ ꯑꯃꯗꯤ ꯑꯦꯗꯚꯣꯀꯦꯠꯁꯤꯡꯁꯨ ꯁꯔꯨꯛ ꯌꯥꯈꯤ꯫ ꯊꯧꯔꯝ ꯑꯁꯤꯒ ꯃꯔꯤ ꯂꯩꯅꯅ ꯖꯁꯇꯤꯁ ꯑꯔꯤꯕꯝ ꯒꯨꯅꯦꯁ꯭ꯋꯔꯅ ꯍꯥꯏꯈꯤꯕꯗ, ꯚꯣꯂꯨꯟꯇꯔꯤ ꯕ꯭ꯂꯗ ꯗꯣꯅꯦꯁꯟ ꯑꯁꯤ ꯂꯝꯗꯝ ꯑꯁꯤꯗ ꯈꯔ ꯅꯦꯝꯅ ꯎꯏ꯫ ꯏ ꯄꯤꯊꯣꯛꯈꯤꯕ ꯑꯁꯤꯅ ꯑꯩꯈꯣꯏꯗ ꯃꯥꯡꯖꯕꯅꯤ ꯍꯥꯏꯅ ꯈꯜꯂꯤꯕ ꯑꯁꯤ ꯑꯔꯥꯟꯕꯅꯤ꯫ ꯃꯁꯤꯅ ꯃꯔꯝ ꯑꯣꯏꯔꯒ ꯏ ꯄꯤꯊꯣꯛꯈꯤꯕꯗ ꯀꯥꯟꯅꯕ ꯌꯥꯎꯔꯤ꯫ ꯃꯁꯤ ꯑꯩꯈꯣꯏ ꯄꯨꯟꯅ ꯃꯤꯌꯥꯝꯗ ꯑꯦꯋꯦꯔꯅꯦꯁ ꯄꯤꯗꯨꯅ ꯄꯨꯟꯅ ꯏ ꯗꯥꯟ ꯇꯧꯕ ꯑꯁꯤꯗ ꯁꯔꯨꯛ ꯌꯥꯃꯤꯟꯅꯁꯤ꯫ ꯍꯥꯏ ꯀꯣꯔꯠꯀꯤ ꯃꯥꯏꯀꯩꯗꯒꯤꯁꯨ ꯚꯣꯂꯨꯟꯇꯤꯌꯔꯁꯤꯡ ꯊꯣꯛꯂꯛꯇꯨꯅ ꯂꯦꯞꯄ ꯂꯩꯇꯅ ꯏ ꯗꯥꯟ ꯇꯧꯅꯕ ꯊꯧꯔꯥꯡ ꯇꯧꯔꯤ ꯍꯥꯏꯈꯤ꯫ ꯑꯗꯒꯤ ꯄꯤꯕ ꯉꯝꯍꯧꯗꯕ ꯈꯣꯠꯇꯕ ꯌꯥꯎꯕ ꯃꯌꯥꯝꯗꯣ ꯑꯩꯈꯣꯏ ꯕꯦꯆ ꯕꯥꯏ ꯕꯦꯆ ꯑꯗꯨꯝ ꯋꯤꯛꯂꯤ, ꯃꯟꯠꯂꯤ ꯑꯗꯨꯝ ꯑꯩꯈꯣꯏ ꯕꯥꯔ ꯑꯃ ꯁꯨꯝ ꯕꯦꯆ ꯈꯨꯜꯂꯒ ꯑꯩꯈꯣꯏ ꯑꯗꯨꯝ ꯃꯤ 10ꯒꯤ 20ꯒꯤ ꯁꯤ ꯊꯥꯔꯛꯄꯒꯤ ꯑꯗꯨꯝ ꯄ꯭ꯔꯣꯒ꯭ꯔꯥꯝ ꯂꯩꯖꯩ꯫ ꯖꯨꯗꯤꯁꯔꯤ ꯁꯥꯏꯠꯇꯩꯁꯨ ꯑꯩꯈꯣꯏꯅ ꯂꯩꯕꯥꯛꯀꯤ ꯑꯋꯥꯕ ꯀꯦꯂꯥꯃꯤꯇꯤꯁ ꯃꯈꯜ ꯑꯃꯅꯦ ꯕ꯭ꯂꯗꯀꯤ ꯍꯧꯖꯤꯛꯀꯤꯁꯦ꯫ ꯑꯗꯣ ꯁꯤꯗ ꯑꯩꯈꯣꯏꯅ ꯈꯤꯇꯪ ꯀꯟꯇ꯭ꯔꯤꯕ꯭ꯌꯨꯠ ꯇꯧꯕ, ꯑꯗꯨꯒ ꯂꯣꯏꯅ ꯂꯣꯏꯅꯅ ꯃꯌꯥꯝꯗ ꯑꯦꯋꯥꯔꯅꯦꯁ ꯁꯟꯗꯣꯛꯄꯁꯤꯁꯨ ꯑꯃꯅꯤ ꯍꯥꯏꯅ ꯈꯜꯂꯒ ꯑꯩꯈꯣꯏ ꯁꯤ ꯇꯧꯖꯕꯅꯦ꯫ ꯇꯨꯡꯗꯁꯨ ꯑꯩꯈꯣꯏ ꯑꯦꯗꯚꯣꯀꯦꯠꯁꯤꯡ, ꯑꯗꯒꯤ ꯑꯩꯈꯣꯏꯒꯤ ꯀꯣꯔꯠꯀꯤ ꯁ꯭ꯇꯥꯐꯁꯤꯡꯅꯁꯨ ꯃꯇꯦꯡ ꯄꯥꯡꯕꯤꯒꯅꯤꯅ ꯍꯥꯏꯔꯦ꯫ ꯈꯟꯖꯒ ꯑꯩ ꯁ꯭ꯋꯥꯏꯗ ꯁꯨꯝ ꯇꯦꯟꯁꯤꯟꯖꯔꯦ꯫ ꯅꯥꯀꯜ ꯑꯃꯔꯣꯝꯗ ꯔꯤꯝꯁꯀꯤ ꯗꯤꯔꯦꯛꯇꯔ G Sunil Kumar ꯁꯔꯃꯅ ꯍꯥꯏꯈꯤꯕꯗ, ꯍꯧꯖꯤꯛ ꯏꯝꯐꯥꯜꯒꯤ ꯑꯦꯔꯤꯌꯥꯁꯤꯡꯗ ꯗꯦꯡꯒꯤ ꯂꯥꯏꯅꯥ ꯂꯦꯞꯄ ꯂꯩꯇꯅ ꯁꯟꯗꯣꯔꯛꯂꯤ꯫ ꯃꯁꯤꯅ ꯃꯔꯝ ꯑꯣꯏꯗꯨꯅ ꯏꯒꯤ ꯗꯤꯃꯥꯟꯁꯨ ꯍꯦꯟꯒꯠꯂꯛꯂꯤ꯫ ꯂꯥꯏꯕꯛ ꯐꯕꯗꯒꯤ ꯚꯣꯂꯨꯟꯇꯔꯤ ꯏ ꯗꯥꯟ ꯇꯧꯕ ꯀꯌꯥ ꯊꯣꯛꯂꯛꯄꯅ ꯏꯒꯤ ꯑꯋꯥꯕ ꯂꯩꯇ꯭ꯔꯤ꯫ ꯍꯧꯖꯤꯛ ꯐꯥꯎꯕꯗ ꯗꯦꯡꯒꯤ ꯅꯥꯔꯕꯁꯤꯡꯅ ꯏꯒꯤ ꯗꯔꯀꯥꯔ ꯑꯣꯏꯕꯁꯤꯡꯗ ꯔꯤꯝꯁꯅ ꯈ꯭ꯋꯥꯏꯗꯒꯤ ꯌꯥꯝꯅ ꯏ ꯄꯤꯔꯤ ꯍꯥꯏꯅ ꯐꯣꯡꯗꯣꯛꯈꯤ꯫ From the public and to all the hospital, including whether it's a private or government setup. Only thing is, there need to be a replacement, and there's always scarcity on the donor side. So again, I would like to thank this particular donation camp where people from non-medical side coming forward and encouraging everyone to donate blood. With this, we'll inaugurate this function. The transfusion donation camp will be held on the ground floor in the blood transfusion bank. This is just near the casualty, and we all, on behalf of this hospital, welcome everyone present here. ꯍꯧꯈꯤꯕ ꯆꯍꯤ ꯑꯁꯤꯒꯤ ꯃꯦꯒꯤ ꯇꯥꯡ 3ꯗꯒꯤ ꯍꯧꯗꯨꯅ ꯀꯨꯀꯤꯁꯤꯡꯅ ꯃꯩꯇꯩꯁꯤꯡꯗ ꯆꯠꯊꯔꯛꯂꯤꯕ ꯂꯥꯟ ꯑꯁꯤꯗ ꯃꯣꯔꯦꯗ ꯂꯩꯕ ꯃꯩꯇꯩꯁꯤꯡꯒꯤ ꯌꯨꯝ ꯀꯩ, ꯗꯨꯀꯥꯟꯅꯆꯤꯡꯕ ꯀꯌꯥ ꯃꯩ ꯊꯥꯗꯣꯛꯈꯤꯕꯗꯒꯤ ꯃꯊ꯭ꯋꯥꯏ ꯍꯤꯡꯖꯅꯕ ꯂꯥꯟꯖꯦꯟꯅꯔꯛꯇꯨꯅ ꯇꯣꯉꯥꯟ ꯇꯣꯉꯥꯟꯕ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕ ꯃꯣꯔꯦꯒꯤ ꯃꯩꯇꯩꯁꯤꯡꯕꯨ ꯃꯣꯔꯦꯗ ꯑꯃꯨꯛ ꯍꯟꯖꯤꯟꯗꯨꯅ ꯇꯪꯗꯨ ꯂꯩꯇꯥꯅ ꯂꯩꯍꯟꯗ꯭ꯔꯤꯕ ꯐꯥꯎꯕ ꯀꯛꯆꯤꯡꯒꯤ ꯃꯤꯌꯥꯝꯅ ꯀꯛꯆꯤꯡ ꯂꯝꯈꯥꯏꯗ ꯆꯠꯊꯔꯤꯕ ꯉꯝꯈꯩ ꯉꯥꯛꯄꯒꯤ ꯊꯕꯛ ꯃꯈꯥ ꯇꯥꯅ ꯆꯠꯊꯈꯤꯒꯅꯤ ꯍꯥꯏꯅ ꯂꯪꯁꯥꯏ ꯊꯧꯅꯥ ꯀꯛꯆꯤꯡꯒꯤ ꯀꯟꯚꯦꯅꯔ ꯔꯥꯖꯤꯕ ꯈꯦꯇ꯭ꯔꯤꯅ ꯐꯣꯡꯗꯣꯔꯛꯂꯤ꯫ ꯋꯥꯐꯝ ꯑꯁꯤ ꯉꯁꯤ ꯀꯛꯆꯤꯡ ꯂꯝꯈꯥꯏꯗ ꯄꯥꯎꯃꯤꯁꯤꯡꯒ ꯎꯅꯕ ꯑꯃꯗ ꯔꯥꯖꯤꯕ ꯈꯦꯇ꯭ꯔꯤꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯐꯣꯡꯗꯣꯔꯛꯄꯗ, ꯉꯁꯤ ꯐꯥꯎꯕ ꯃꯣꯔꯦꯗ ꯀꯨꯀꯤꯁꯤꯡꯅ ꯃꯩ ꯊꯥꯗꯣꯛꯄꯤꯈ꯭ꯔꯕ ꯃꯩꯇꯩꯒꯤ ꯌꯨꯝꯁꯤꯡꯗ ꯃꯩꯇꯩꯁꯤꯡ ꯍꯟꯖꯤꯟꯗꯨꯅ ꯂꯩꯕ ꯉꯝꯗ꯭ꯔꯦ꯫ ꯃꯁꯤꯗꯁꯨ ꯅꯠꯇꯅ ꯃꯣꯔꯦꯗ ꯊꯥꯖꯤꯟꯈꯤꯕ ꯁ꯭ꯇꯦꯠ ꯐꯣꯔꯁ ꯐꯥꯎꯕ ꯀꯨꯀꯤꯒꯤ ꯅꯨꯄꯤ ꯑꯉꯥꯡꯁꯤꯡꯅ ꯊꯠꯇꯨꯅ ꯊꯝꯕꯗꯒꯤ ꯃꯣꯔꯦ ꯇꯥꯎꯟꯗ ꯌꯧꯁꯤꯟꯕ ꯉꯝꯗꯅ ꯂꯩꯔꯤ꯫ ꯃꯣꯔꯦꯗ ꯁ꯭ꯇꯦꯠ ꯁꯦꯀ꯭ꯌꯨꯔꯤꯇꯤ ꯐꯣꯔꯁ 500-600ꯀꯤ ꯃꯊꯛꯇ ꯊꯝꯗ꯭ꯔꯤꯕ ꯐꯥꯎꯕ ꯃꯣꯔꯦꯗꯒꯤ ꯂꯥꯟꯖꯦꯟꯅꯔꯛꯈꯤꯕ ꯃꯩꯇꯩꯁꯤꯡ ꯍꯟꯖꯤꯟꯗꯨꯅ ꯂꯩꯕꯒꯤ ꯑꯣꯏꯊꯣꯛꯄ ꯂꯩꯇꯦ꯫ ꯃꯔꯝ ꯑꯁꯤꯅ ꯑꯊꯨꯕꯗ ꯁ꯭ꯇꯦꯠ ꯂꯩꯉꯥꯛꯅ ꯑꯃꯗꯤ ꯃꯔꯤ ꯂꯩꯅꯕꯁꯤꯡꯅ ꯃꯣꯔꯦꯗ ꯁ꯭ꯇꯦꯠ ꯁꯦꯀ꯭ꯌꯨꯔꯤꯇꯤ ꯐꯣꯔꯁ 500-600ꯇꯒꯤ ꯇꯥꯗꯅ ꯊꯝꯕꯤꯌꯨ ꯍꯥꯏꯅ ꯑꯄꯤꯜ ꯇꯧꯔꯛꯂꯤ꯫ ꯃꯍꯥꯛꯅ ꯃꯈꯥ ꯇꯥꯅ ꯐꯣꯡꯗꯣꯔꯛꯄꯗ, ꯉꯁꯤ ꯐꯥꯎꯕꯗ ꯀꯛꯆꯤꯡ ꯂꯝꯈꯥꯏꯗ ꯆꯠꯊꯔꯛꯂꯤꯕ ꯉꯥꯡꯐꯩ ꯉꯥꯛꯄꯒꯤ ꯊꯕꯛ ꯑꯁꯤꯗ ꯀꯨꯀꯤ ꯈꯛꯀꯤ ꯅꯠꯇꯅ ꯃꯣꯔꯦꯗ ꯂꯩꯕ ꯑꯇꯩ ꯑꯇꯣꯞꯄ ꯀꯥꯡꯂꯨꯞꯁꯤꯡꯒꯤ ꯆꯥꯅ ꯊꯛꯅꯕ ꯄꯣꯠꯂꯝꯁꯤꯡ ꯄꯨꯁꯤꯟꯕꯗ ꯑꯊꯤꯡꯕ ꯊꯝꯗꯦ꯫ ꯀꯨꯀꯤꯅ ꯃꯩꯇꯩꯗ ꯅꯣꯡꯃꯩꯅ ꯂꯥꯟꯗꯥꯔꯛꯄꯅꯤ, ꯑꯗꯨꯕꯨ ꯑꯩꯈꯣꯏꯅ ꯉꯝꯈꯩ ꯉꯥꯛꯂꯤꯕ ꯑꯁꯤꯗꯤ ꯅꯣꯡꯃꯩ ꯄꯥꯏꯗꯨꯅ ꯉꯥꯛꯄ ꯅꯠꯇꯦ, ꯀꯨꯀꯤꯁꯤꯡꯗ ꯆꯤꯟꯖꯥꯛ ꯐꯪꯍꯟꯗꯅꯕꯒꯤ ꯂꯥꯟꯅꯤ꯫ ꯃꯁꯤꯗ ꯀꯛꯆꯤꯡ ꯑꯃꯗꯤ ꯀꯛꯆꯤꯡꯒꯤ ꯑꯀꯣꯏꯕꯗ ꯂꯩꯃꯤꯟꯅꯔꯕ ꯃꯤꯌꯥꯝꯅꯁꯨ ꯃꯇꯦꯡ ꯄꯥꯡꯕꯤꯗꯨꯅ ꯀꯨꯀꯤ ꯔꯤꯐ꯭ꯌꯨꯖꯤꯁꯤꯡꯒꯤ ꯃꯊꯛꯇ ꯆꯠꯊꯔꯤꯕ ꯂꯥꯟ ꯑꯁꯤꯗ ꯄꯨꯟꯅ ꯊꯦꯡꯅꯃꯤꯟꯅꯔꯁꯤ ꯑꯃꯗꯤ ꯃꯅꯤꯄꯨꯔ ꯃꯤꯌꯥꯝꯅꯁꯨ ꯁꯄꯣꯔꯠ ꯇꯧꯕꯤꯌꯨ ꯍꯥꯏꯅ ꯑꯄꯤꯜ ꯇꯧꯔꯛꯂꯤ꯫ ꯃꯆꯥꯁꯤꯡ ꯑꯩꯈꯣꯏ ꯆꯪꯉꯒ ꯂꯩꯕꯒꯤ ꯑꯣꯏꯊꯣꯛꯄ ꯂꯩꯇꯦ꯫ ꯑꯗꯨꯅ ꯌꯥꯝꯗ꯭ꯔꯕꯗ ꯃꯤ 500-600ꯀꯨꯝꯕ ꯊꯝꯕꯤꯌꯨ ꯍꯥꯏꯕꯁꯤ ꯑꯩꯈꯣꯏ ꯂꯝꯁꯥꯏ ꯊꯧꯅꯥꯒꯤ ꯗꯤꯃꯥꯟ ꯇꯧꯖꯔꯤ꯫ ꯁ꯭ꯇꯦꯠꯀꯤ ꯃꯔꯤ ꯂꯩꯅꯕ ꯑꯣꯊꯣꯔꯤꯇꯤꯁꯤꯡꯅ ꯇꯥꯕꯤꯗꯨꯅ ꯃꯁꯤꯒꯤꯁꯤ ꯑꯊꯨꯕ ꯃꯇꯝꯗ ꯊꯝꯕꯤꯌꯨ꯫ ꯑꯗꯨꯒ ꯃꯅꯤꯄꯨꯔꯗ ꯂꯩꯔꯤꯕ ꯄ꯭ꯔꯖꯥ ꯈꯨꯗꯤꯡꯃꯛꯅ ꯀꯛꯆꯤꯡ ꯂꯝꯈꯥꯏꯗ ꯑꯩꯈꯣꯏꯅ ꯉꯝꯈꯩ ꯉꯥꯛꯄꯒꯤ ꯊꯧꯗꯥꯡ ꯂꯧꯖꯔꯤꯕ ꯑꯁꯤꯕꯨ ꯁꯄꯣꯔꯠ ꯇꯧꯕꯤꯌꯨ꯫ ꯑꯩꯈꯣꯏ ꯀꯨꯀꯤꯁꯤꯡ ꯇꯛꯊꯣꯛꯇ꯭ꯔꯤꯕ ꯐꯥꯎꯕ ꯃꯣꯔꯦꯗ ꯃꯩꯇꯩꯁꯤꯡ ꯆꯪꯉꯒ ꯁꯥꯟꯇꯤ ꯂꯩꯅ ꯅꯤꯡꯈꯥ ꯇꯝꯅ ꯃꯣꯔꯦꯗ ꯌꯨꯝ ꯄꯥꯟꯕ, ꯑꯩꯈꯣꯏꯒꯤ ꯍꯤꯡꯕ ꯉꯝꯗ꯭ꯔꯤ ꯐꯥꯎꯕ, ꯃꯣꯔꯦꯗ ꯂꯩꯕ ꯉꯝꯗ꯭ꯔꯤ ꯐꯥꯎꯕ ꯑꯩꯈꯣꯏ ꯉꯁꯤ ꯑꯩꯈꯣꯏ ꯀꯛꯆꯤꯡ ꯂꯝꯈꯥꯏꯗ ꯑꯩꯈꯣꯏꯅ ꯆꯠꯊꯔꯤꯕ ꯉꯝꯈꯩ ꯉꯥꯛꯄꯒꯤ ꯊꯧꯗꯥꯡ ꯑꯁꯤ ꯑꯩꯈꯣꯏꯅꯤ ꯍꯥꯏꯅ ꯑꯩꯈꯣꯏ ꯂꯝꯁꯥꯏ ꯊꯧꯅꯥꯅ ꯄ꯭ꯔꯖꯥꯁꯤꯡꯗ ꯑꯄꯤꯜ ꯇꯧꯖꯔꯤ꯫ ꯃꯁꯤꯗ ꯈꯨꯜ ꯉꯥꯛꯄꯁꯤꯡ ꯍꯦꯟꯅ ꯃꯄꯥꯡꯒꯜ ꯀꯟꯈꯠꯅꯕ ꯑꯃꯗꯤ ꯂꯩꯉꯥꯛꯅ ꯈꯨꯜ ꯉꯥꯛꯄꯁꯤꯡ ꯐꯥꯅꯕ ꯍꯣꯠꯅꯔꯛꯄꯗ ꯃꯩꯔꯥ ꯄꯥꯏꯕꯤꯁꯤꯡꯅ ꯊꯦꯡꯅꯕ ꯍꯥꯏꯕ ꯌꯥꯎꯅ ꯉꯁꯤ ꯂꯝꯁꯥꯡ ꯑꯃꯗꯤ ꯁꯦꯛꯃꯥꯏ ꯀꯦꯟꯗ꯭ꯔꯒꯤ ꯃꯅꯨꯡꯗ ꯂꯩꯕ ꯇꯣꯉꯥꯟ ꯇꯣꯉꯥꯟꯕ ꯒ꯭ꯔꯥꯝ ꯄꯟꯆꯥꯌꯠ ꯃꯉꯥꯒꯤ ꯃꯩꯔꯥ ꯄꯥꯏꯕꯤꯁꯤꯡꯅ ꯁꯤꯟꯗꯨꯅ ꯄꯥꯡꯊꯣꯛꯈꯤꯕ ꯃꯤꯐꯝꯅ ꯋꯥꯔꯦꯞ ꯃꯔꯤ ꯂꯧꯈ꯭ꯔꯦ꯫ ꯃꯦꯒꯤ ꯇꯥꯡ 3ꯗꯒꯤ ꯀꯨꯀꯤꯁꯤꯡꯅ ꯃꯩꯇꯩꯗ ꯂꯥꯟꯗꯥꯔꯛꯄꯒ ꯃꯔꯤ ꯂꯩꯅꯅ ꯂꯝꯁꯥꯡ ꯑꯃꯗꯤ ꯁꯦꯛꯃꯥꯏ ꯀꯦꯟꯗ꯭ꯔꯒꯤ ꯃꯅꯨꯡꯗ ꯂꯩꯕ ꯒ꯭ꯔꯥꯝ ꯄꯟꯆꯥꯌꯠ ꯃꯉꯥ, ꯐꯨꯝꯂꯧ ꯒ꯭ꯔꯥꯝ ꯄꯟꯆꯥꯌꯠ, ꯃꯌꯥꯡ ꯂꯥꯡꯖꯦꯡ ꯒ꯭ꯔꯥꯝ ꯄꯟꯆꯥꯌꯠ, ꯈꯨꯔꯈꯨꯜ ꯒ꯭ꯔꯥꯝ ꯄꯟꯆꯥꯌꯠ, ꯈꯣꯡꯉꯥꯝꯄꯥꯠ ꯒ꯭ꯔꯥꯝ ꯄꯟꯆꯥꯌꯠ ꯑꯃꯗꯤ ꯂꯥꯏꯔꯦꯟꯀꯥꯕꯤ ꯒ꯭ꯔꯥꯝ ꯄꯟꯆꯥꯌꯠꯀꯤ ꯃꯩꯔꯥ ꯄꯥꯏꯕꯤꯁꯤꯡꯅ ꯁꯤꯟꯗꯨꯅ ꯀꯣꯀꯣꯃꯤꯒꯤ ꯃꯤꯍꯨꯠꯁꯤꯡꯒ ꯀꯨꯀꯤꯁꯤꯡꯅ ꯌꯥꯝꯅ ꯇꯣꯏꯅ ꯂꯥꯟꯗꯥꯔꯛꯄꯗꯒꯤ ꯑꯋꯥꯕ ꯀꯌꯥ ꯈꯥꯡꯂꯤꯕ ꯈꯨꯜꯁꯤꯡ ꯀꯔꯝꯅ ꯉꯥꯛꯀꯅꯤ ꯑꯃꯗꯤ ꯂꯥꯟꯗ ꯃꯔꯛꯇ ꯃꯥꯏꯀ꯭ꯔꯣ ꯐꯥꯏꯅꯥꯟꯁ ꯑꯃꯗꯤ ꯃꯔꯨꯞꯅꯆꯤꯡꯕꯒꯤ ꯁꯦꯜ ꯈꯣꯝꯂꯤꯕꯁꯤꯡ ꯀꯔꯝꯅ ꯂꯦꯞꯍꯟꯒꯅꯤ ꯍꯥꯏꯅ ꯈꯟꯅꯕ ꯃꯤꯐꯝ ꯑꯗꯨ ꯑꯣꯜ ꯐꯨꯝꯂꯧ ꯀꯝꯃ꯭ꯌꯨꯅꯤꯇꯤ ꯍꯣꯜꯗ ꯄꯥꯡꯊꯣꯛꯈꯤ꯫ ꯊꯧꯔꯝ ꯑꯗꯨꯗ ꯀꯣꯀꯣꯃꯤꯒꯤ ꯀꯣꯑꯣꯔꯗꯤꯅꯦꯇꯔ ꯖꯤꯇꯦꯟꯗ꯭ꯔ ꯅꯤꯉꯣꯝꯕ ꯑꯃꯗꯤ ꯃꯍꯥꯛꯀꯤ ꯇꯤꯝ, ꯒ꯭ꯔꯥꯝ ꯄꯟꯆꯥꯌꯠ ꯃꯉꯥꯒꯤ ꯃꯩꯔꯥ ꯄꯥꯏꯕꯤ ꯂꯨꯆꯤꯡꯕꯁꯤꯡ ꯑꯃꯗꯤ ꯃꯦꯝꯕꯔꯁꯤꯡ ꯁꯔꯨꯛ ꯌꯥꯈꯤ꯫ ꯃꯤꯐꯝ ꯑꯗꯨꯅ ꯋꯥꯔꯦꯞ ꯃꯔꯤ ꯂꯧꯗꯨꯅ ꯀꯨꯀꯤꯁꯤꯡ ꯊꯦꯡꯅꯅꯕ ꯐꯤꯔꯦꯞ ꯂꯧꯈꯤ꯫ ꯋꯥꯔꯦꯞꯁꯤꯡꯒꯤ ꯃꯅꯨꯡꯗ ꯂꯩꯉꯥꯛꯅ ꯇꯪꯗꯨ ꯂꯩꯇꯥꯕ ꯄꯨꯔꯛꯀꯦ ꯍꯥꯏꯔꯕꯁꯨ ꯀꯨꯀꯤꯁꯤꯡꯅ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟꯗ ꯍꯟꯗꯣꯛꯇꯕꯒ ꯂꯣꯏꯅꯅ ꯍꯦꯟꯅ ꯐꯕ ꯕꯪꯀꯔꯁꯤꯡ ꯁꯥꯒꯠꯂꯛꯇꯨꯅ ꯂꯥꯂꯣꯡ ꯀꯌꯥ ꯂꯦꯞꯇꯅ ꯆꯠꯊꯔꯛꯄ ꯊꯦꯡꯅꯅꯕ ꯂꯥꯂꯣꯡ ꯌꯥꯠꯄ ꯂꯦꯞꯇꯕ ꯒ꯭ꯔꯥꯝ ꯄꯟꯆꯥꯌꯠ ꯃꯉꯥ ꯑꯁꯤꯗ ꯂꯩꯕ ꯈꯨꯜ ꯉꯥꯛꯄꯁꯤꯡ ꯃꯄꯥꯡꯒꯜ ꯍꯦꯟꯅ ꯀꯟꯈꯠꯅꯕ, ꯂꯩꯉꯥꯛꯅ ꯈꯨꯜ ꯉꯥꯛꯄꯁꯤꯡꯕꯨ ꯐꯥꯕ ꯄꯨꯟꯕ ꯇꯧꯅꯕ ꯍꯣꯠꯅꯔꯛꯂꯕꯗꯤ ꯃꯩꯔꯥ ꯄꯥꯏꯕꯤꯁꯤꯡꯅ ꯊꯦꯡꯅꯕ ꯂꯥꯟ ꯃꯔꯛꯁꯤꯗ ꯁꯦꯜꯒꯤ ꯗꯤꯃꯥꯟ ꯂꯦꯞꯄꯤꯅꯕ ꯃꯔꯤ ꯂꯩꯅꯕꯁꯤꯡꯗ ꯍꯥꯏꯖꯕ ꯑꯃꯗꯤ ꯆꯍꯤ ꯑꯁꯤꯒꯤ ꯅꯤꯉꯣꯜ ꯆꯥꯛꯀꯧꯕ ꯌꯥꯎꯅ ꯍꯔꯥꯎ ꯀꯨꯝꯍꯩꯁꯤꯡ ꯂꯦꯞꯄ ꯑꯃꯗꯤ ꯈꯨꯜ ꯉꯥꯛꯄ ꯑꯃꯗꯤ ꯃꯩꯔꯥ ꯄꯥꯏꯕꯤꯁꯤꯡꯅ ꯀꯨꯀꯤ ꯊꯦꯡꯅꯕꯗ ꯂꯤꯡꯖꯦꯜ ꯃꯥꯟꯅꯅ ꯀꯥꯡꯂꯣꯟ ꯆꯨꯝꯅ ꯊꯕꯛ ꯄꯥꯏꯈꯠꯃꯤꯟꯅꯕ ꯍꯥꯏꯕꯅꯆꯤꯡꯕꯅꯤ꯫ ꯀꯨꯀꯤꯁꯤꯡꯅ ꯃꯌꯨꯝ ꯃꯀꯩ ꯃꯩ ꯊꯥꯗꯣꯛꯄꯤꯔꯛꯄꯗꯒꯤ ꯔꯤꯂꯤꯐ ꯀꯦꯝꯞꯁꯤꯡꯗ ꯂꯩꯔꯤꯕ ꯏꯟꯃꯦꯠꯁꯤꯡꯒꯤ ꯄꯨꯛꯅꯤꯡ ꯋꯥꯈꯜꯗ ꯂꯩꯔꯤꯕ ꯑꯋꯥꯕꯁꯤꯡ ꯈꯔꯗ ꯑꯣꯏꯔꯕꯁꯨ ꯀꯣꯛꯍꯟꯅꯕꯒꯤ ꯄꯥꯟꯗꯝꯗ ꯑꯣꯜ ꯃꯅꯤꯄꯨꯔ ꯃꯇꯝ ꯏꯁꯩ ꯀꯥꯡꯂꯨꯞ ꯑꯃꯤꯛꯅ ꯃꯅꯤꯄꯨꯔꯒꯤ ꯇꯣꯉꯥꯟ ꯇꯣꯉꯥꯟꯕ ꯃꯐꯝꯗ ꯂꯩꯕ ꯔꯤꯂꯤꯐ ꯀꯦꯝꯞꯁꯤꯡꯗ ꯆꯠꯊꯒꯗꯕ ꯄꯨꯛꯅꯤꯡ ꯋꯥꯈꯜ ꯂꯩꯇꯥꯔꯁꯤ ꯍꯥꯏꯕ ꯏꯟꯇꯔꯦꯛꯁꯟ ꯄ꯭ꯔꯣꯒ꯭ꯔꯥꯝ ꯑꯃ ꯉꯁꯤꯗꯒꯤ ꯀꯛꯆꯤꯡꯗ ꯂꯩꯕ ꯀꯜꯌꯥꯟ ꯑꯥꯁ꯭ꯔꯝꯗ ꯍꯧꯗꯣꯛꯈ꯭ꯔꯦ꯫ ꯑꯃꯤꯛꯅ ꯆꯍꯤ 46 ꯁꯨꯔꯛꯄꯒ ꯏꯔꯣꯏꯅꯅ ꯑꯃꯤꯛ ꯀꯛꯆꯤꯡ ꯁꯦꯟꯇꯔꯒ ꯈꯨꯠꯁꯝꯅꯗꯨꯅ ꯄꯥꯡꯊꯣꯛꯄ ꯏꯟꯇꯔꯦꯛꯁꯟ ꯄ꯭ꯔꯣꯒ꯭ꯔꯥꯝ ꯑꯗꯨꯗ ꯑꯃꯤꯛꯀꯤ ꯄ꯭ꯔꯁꯤꯗꯦꯟꯠ Kh ꯊꯣꯏꯕ, ꯄꯤꯁ ꯀꯃꯤꯇꯤ ꯀꯛꯆꯤꯡꯒꯤ ꯚꯥꯏꯁ ꯆꯦꯌꯔꯃꯦꯟ Y ꯅꯦꯂꯤꯆꯟꯗ꯭ꯔ, ꯁꯣꯁꯤꯌꯦꯜ ꯁꯥꯏꯟꯇꯤꯁ ꯗꯣꯛꯇꯔ ꯙꯅꯕꯤ ꯂꯥꯏꯁ꯭ꯔꯝ ꯑꯃꯗꯤ ꯔꯤꯝꯁꯀꯤ ꯁꯥꯏꯀꯦꯇ꯭ꯔꯤ ꯗꯤꯄꯥꯔꯠꯃꯦꯟꯠꯀꯤ ꯍꯦꯗ ꯑꯣꯐ ꯗꯤꯄꯥꯔꯠꯃꯦꯟꯠ ꯄ꯭ꯔꯣꯐꯦꯁꯔ RK ꯂꯦꯅꯤꯟꯅ ꯊꯧꯔꯝ ꯃꯄꯨ ꯑꯣꯏꯅ ꯁꯔꯨꯛ ꯌꯥꯈꯤ꯫ ꯂꯣꯏꯅꯅ ꯁꯣꯁꯤꯌꯦꯜ ꯁꯥꯏꯟꯇꯤꯁ ꯗꯣꯛꯇꯔ ꯙꯅꯕꯤ ꯂꯥꯏꯁ꯭ꯔꯝ ꯑꯃꯗꯤ ꯔꯤꯝꯁꯀꯤ ꯁꯥꯏꯀꯦꯇ꯭ꯔꯤ ꯗꯤꯄꯥꯔꯠꯃꯦꯟꯠꯀꯤ ꯍꯦꯗ ꯑꯣꯐ ꯗꯤꯄꯥꯔꯠꯃꯦꯟꯠ ꯄ꯭ꯔꯣꯐꯦꯁꯔ RK ꯂꯦꯅꯤꯟꯅ ꯂꯥꯟꯖꯦꯟꯅꯗꯨꯅ ꯔꯤꯂꯤꯐ ꯀꯦꯝꯞꯁꯤꯡꯗ ꯂꯩꯔꯤꯕ ꯏꯟꯃꯦꯠꯁꯤꯡꯅ ꯃꯇꯧ ꯀꯔꯝꯅ ꯄꯨꯛꯅꯤꯡ ꯋꯥꯈꯜ ꯅꯨꯡꯉꯥꯏꯅ ꯂꯩꯒꯗꯒꯦ ꯑꯃꯗꯤ ꯂꯥꯟ ꯂꯣꯏꯔꯕ ꯃꯇꯨꯡꯗ ꯑꯩꯈꯣꯏ ꯀꯔꯝꯅ ꯍꯤꯡꯒꯅꯤ ꯍꯥꯏꯕꯒꯤ ꯃꯇꯥꯡꯗ ꯔꯤꯁꯣꯔꯁ ꯄꯔꯁꯟ ꯑꯣꯏꯅꯁꯨ ꯋꯥ ꯉꯥꯡꯈꯤ꯫ ꯄ꯭ꯔꯣꯒ꯭ꯔꯥꯝ ꯑꯗꯨꯒꯤ ꯃꯇꯥꯡꯗ ꯑꯃꯤꯛꯀꯤ ꯖꯦꯅꯔꯦꯜ ꯁꯦꯀ꯭ꯔꯦꯇꯔꯤ M ꯙꯅꯟꯖꯣꯏꯅ ꯃꯅꯤꯄꯨꯔꯗ ꯂꯩꯔꯤꯕ ꯑꯥꯔꯇꯤꯁꯁꯤꯡ ꯑꯁꯤ ꯀꯣꯚꯤꯗꯀꯤ ꯃꯇꯝꯗꯒꯤ ꯍꯧꯗꯨꯅ ꯉꯁꯤ ꯐꯥꯎꯕ ꯆꯥꯎꯅ ꯆꯩꯊꯦꯡ ꯐꯪꯂꯕ ꯀꯥꯡꯂꯨꯞ ꯑꯃꯅꯤ꯫ ꯑꯗꯨꯕꯨ ꯑꯁꯤꯒꯨꯝꯕ ꯑꯋꯥꯕ ꯀꯌꯥ ꯑꯃ ꯂꯩꯔꯒꯁꯨ ꯃꯦꯒꯤ ꯇꯥꯡ 3ꯗꯒꯤ ꯍꯧꯔꯤꯕ ꯂꯥꯟ ꯑꯁꯤꯅ ꯍꯦꯛ ꯍꯧꯔꯛꯄ ꯃꯇꯝꯗꯒꯤ ꯑꯥꯔꯇꯤꯁꯁꯤꯡ ꯑꯁꯤꯁꯨ ꯃꯥꯅ ꯃꯥꯅ ꯉꯝꯖꯕ ꯃꯑꯣꯡꯗ ꯃꯇꯦꯡ ꯄꯥꯡꯗꯨꯅ ꯂꯥꯛꯂꯤ꯫ ꯂꯣꯏꯅꯅ ꯍꯧꯖꯤꯛꯁꯨ ꯃꯌꯨꯝ ꯃꯀꯩ ꯃꯩ ꯊꯥꯗꯣꯛꯈ꯭ꯔꯕ ꯏꯟꯃꯦꯠꯁꯤꯡꯅ ꯊꯦꯡꯅꯔꯤꯕ ꯑꯋꯥꯕ ꯀꯌꯥ ꯑꯁꯤꯕꯨ ꯎꯔꯨꯔꯒ ꯃꯈꯣꯏꯒꯤ ꯄꯨꯛꯅꯤꯡ ꯋꯥꯈꯜ ꯑꯁꯤ ꯈꯔꯗ ꯑꯣꯏꯔꯕꯁꯨ ꯅꯨꯡꯉꯥꯏꯍꯟꯕ ꯉꯝꯅꯕ ꯑꯁꯤꯒꯨꯝꯕ ꯄ꯭ꯔꯣꯒ꯭ꯔꯥꯝ ꯑꯁꯤ ꯄꯥꯡꯊꯣꯛꯄꯅꯤ꯫ ꯃꯈꯥ ꯇꯥꯅꯁꯨ ꯃꯅꯤꯄꯨꯔꯒꯤ ꯃꯐꯝ ꯑꯇꯩꯗꯁꯨ ꯂꯦꯞꯇꯅ ꯄꯥꯡꯊꯣꯛꯈꯤꯒꯅꯤ ꯍꯥꯏꯈꯤ꯫ ꯉꯁꯤꯒꯤ ꯊꯧꯔꯝ ꯑꯗꯨꯒꯤ ꯃꯅꯨꯡ ꯆꯟꯅ ꯑꯃꯤꯛꯀꯤ ꯑꯥꯔꯇꯤꯁꯁꯤꯡꯅ ꯏꯟꯃꯦꯠꯁꯤꯡꯒ ꯋꯥꯔꯤ ꯋꯥꯇꯥꯏ ꯁꯥꯟꯅꯕꯒꯤ ꯃꯊꯛꯇ ꯏꯟꯃꯦꯠꯁꯤꯡꯒꯤ ꯑꯄꯥꯝꯕ ꯏꯁꯩꯁꯤꯡꯁꯨ ꯑꯥꯔꯇꯤꯁꯁꯤꯡꯅ ꯁꯛꯇꯨꯅ ꯇꯥꯍꯟꯈꯤ꯫ ꯑꯃꯗꯤ ꯏꯟꯃꯦꯠꯁꯤꯡꯅ ꯔꯤꯂꯤꯐ ꯀꯦꯝꯞꯇ ꯁꯥꯖꯕ ꯄꯣꯠꯂꯝ ꯀꯌꯥꯁꯨ ꯑꯃꯤꯛꯀꯤ ꯊꯧꯃꯤꯁꯤꯡꯅ ꯂꯩꯈꯤ꯫ ꯃꯌꯥꯝꯒꯤ ꯁꯣꯁꯤꯌꯦꯜ ꯁꯥꯏꯟꯇꯤꯁ ꯑꯁꯤꯒꯤ ꯑꯣꯖꯥ ꯑꯅꯤꯁꯤꯒ ꯂꯣꯏꯅꯔꯒ ꯏꯟꯃꯦꯠꯁꯤꯡꯒꯤ ꯄꯨꯛꯅꯤꯡꯒꯤ ꯑꯋꯥꯕꯁꯦ ꯑꯩꯈꯣꯏꯒꯤ ꯀꯔꯝꯅ ꯐꯥꯊꯒꯗꯒꯦ ꯍꯥꯏꯕ ꯑꯗꯨꯒꯨꯝꯕ ꯃꯇꯥꯡꯗ ꯑꯩꯈꯣꯏ ꯂꯦꯛꯆꯔ ꯄ꯭ꯔꯣꯒ꯭ꯔꯥꯝ ꯑꯃ ꯍꯥꯞꯆꯔꯒ ꯏꯟꯃꯦꯠꯁꯤꯡꯒꯁꯨ ꯉꯥꯛꯇꯪ ꯏꯟꯇꯔꯦꯛꯁꯟ ꯇꯧꯅꯔꯒ ꯑꯗꯨꯒꯤ ꯃꯈꯥ ꯇꯥꯔꯛꯄꯗ ꯑꯃꯤꯛꯀꯤ ꯑꯥꯔꯇꯤꯁꯁꯤꯡꯅ ꯑꯩꯈꯣꯏꯒꯤ ꯏꯟꯃꯦꯠꯁꯤꯡ, ꯄꯨꯛꯅꯤꯡ ꯋꯥꯈꯜ ꯋꯥꯔꯕ ꯏꯟꯃꯦꯠꯁꯤꯡꯒꯤ ꯑꯄꯥꯝꯕ ꯏꯁꯩ ꯉꯥꯛꯇꯪ ꯇꯥꯍꯜꯂꯒ ꯃꯣꯏꯒꯤ ꯄꯨꯛꯅꯤꯡꯒꯤ ꯑꯋꯥꯕꯁꯦ ꯉꯥꯛꯇꯪ ꯑꯣꯏꯔꯁꯨ ꯄꯣꯊꯥꯕ ꯐꯪꯍꯟꯕ ꯉꯝꯒꯗ꯭ꯔꯥ ꯍꯥꯏꯗꯅ ꯑꯩꯈꯣꯏꯅ ꯑꯗꯨꯒꯨꯝꯕ ꯋꯥꯈꯜꯂꯣꯟ ꯑꯗꯨ ꯃꯥꯡꯊꯔꯒ ꯁꯤꯟꯖꯕ ꯄ꯭ꯔꯣꯒ꯭ꯔꯥꯝꯅꯤ꯫ ꯑꯗꯨꯅ ꯑꯩꯈꯣꯏꯒꯤ ꯑꯃꯤꯛꯀꯤ ꯑꯥꯔꯇꯤꯁꯁꯤꯡꯅ ꯂꯩꯕꯥꯛ ꯊꯥ 5 ꯍꯦꯟꯅ ꯃꯅꯤꯄꯨꯔꯗ ꯆꯠꯊꯔꯛꯂꯤꯕ ꯀꯨꯀꯤ ꯑꯃꯗꯤ ꯃꯩꯇꯩꯒꯤ ꯂꯥꯟ ꯑꯁꯤꯗ ꯀꯨꯀꯤꯁꯤꯡꯅ ꯃꯌꯨꯝ ꯃꯀꯩ ꯃꯩ ꯊꯥꯈꯤꯕꯗꯒꯤ ꯂꯥꯟꯖꯦꯟꯅꯗꯨꯅ ꯑꯣꯏꯅꯥꯝ ꯀꯦꯟꯗ꯭ꯔꯒꯤ ꯃꯅꯨꯡ ꯆꯟꯅ ꯂꯩꯔꯤꯕ ꯂꯩꯃꯔꯥꯝ AC girls hostel ꯑꯃꯗꯤ ꯂꯩꯃꯔꯥꯝ ꯒꯚꯔꯟꯃꯦꯟꯠ ꯍꯥꯏ ꯁ꯭ꯀꯨꯜꯗ ꯆꯪꯖꯐꯝ ꯂꯧꯗꯨꯅ ꯂꯩꯔꯤꯕ ꯏꯟꯃꯦꯠꯁꯤꯡꯗ ꯅꯣꯡꯃꯒꯤ ꯆꯪꯗ꯭ꯔꯕ ꯌꯥꯗꯕ ꯄꯣꯠꯂꯝꯁꯤꯡ ꯉꯁꯤ ꯑꯣꯄꯣꯖꯤꯁꯟꯗ ꯂꯩꯔꯤꯕ ꯄꯣꯂꯤꯇꯤꯀꯦꯜ ꯄꯥꯔꯇꯤ 10ꯒꯤ ꯃꯤꯍꯨꯠꯁꯤꯡꯅ ꯌꯦꯟꯊꯣꯛꯈ꯭ꯔꯦ꯫ ꯄꯣꯂꯤꯇꯤꯀꯦꯜ ꯄꯥꯔꯇꯤ 10ꯒꯤ ꯃꯤꯍꯨꯠꯁꯤꯡ ꯑꯗꯨꯗꯤ ꯖꯅꯇꯥ ꯗꯜ ꯌꯨꯅꯥꯏꯇꯦꯗꯀꯤ ꯁ꯭ꯄꯣꯛꯁꯄꯔꯁꯟ ꯗꯣꯛꯇꯔ ꯅꯤꯃꯥꯏꯆꯥꯟ ꯂꯨꯋꯥꯅ ꯂꯨꯆꯤꯡꯂꯒ ꯂꯥꯛꯈꯤꯕꯅꯤ꯫ ꯌꯥꯎꯔꯤꯕ ꯄꯣꯂꯤꯇꯤꯀꯦꯜ ꯄꯥꯔꯇꯤꯁꯤꯡ ꯑꯗꯨꯗꯤ JDUꯒꯤ ꯑꯣ ꯅꯕꯀꯤꯁꯣꯔ, UBTꯒꯤ ꯁꯥꯝꯕ ꯂꯩꯊꯥꯡꯕꯝ, UBTꯒꯤ ꯇꯤ ꯗꯦꯕꯥꯅꯟꯗ, CPIMꯒꯤ ꯀꯦ ꯑꯦꯁ ꯁꯥꯟꯇ, RSPꯒꯤ ꯀꯦ ꯃꯅꯣꯔꯟꯖꯟ, ꯑꯞꯀꯤ ꯖꯨꯒꯤꯟꯗ꯭ꯔꯣ ꯊꯤꯌꯥꯝ, ꯇ꯭ꯔꯤꯅꯃꯨꯜ ꯀꯪꯒ꯭ꯔꯦꯁꯀꯤ ꯑꯦꯜ ꯅꯕꯀꯨꯃꯥꯔ, JDUꯒꯤ ꯇꯤ ꯑꯩꯆ ꯁ꯭ꯋꯔꯟꯀꯨꯃꯥꯔ, MCPꯒꯤ ꯑꯦꯁ ꯏꯕꯣꯌꯥꯏꯃ, JDUꯒꯤ ꯚꯛꯇꯔꯥꯖ ꯊꯤꯌꯥꯝ, JDUꯒꯤ ꯑꯦꯜ ꯖꯣꯅꯤ ꯁꯤꯡꯅ ꯂꯨꯆꯤꯡꯕ ꯃꯤꯍꯨꯠꯁꯤꯡꯅ ꯍꯥꯏꯔꯤꯕ ꯄꯣꯠꯂꯝꯁꯤꯡ ꯑꯁꯤ ꯏꯟꯃꯦꯠꯁꯤꯡꯗ ꯈꯨꯠꯁꯤꯟꯅꯈꯤ꯫ ꯈꯨꯠꯁꯤꯟꯅꯈꯤꯕ ꯄꯣꯠꯂꯝꯁꯤꯡ ꯑꯗꯨꯗꯤ ꯅꯣꯡꯃꯒꯤ ꯆꯪꯗ꯭ꯔꯕ ꯌꯥꯗ꯭ꯔꯕ ꯄꯣꯠꯂꯝ ꯍꯥꯏꯕꯗꯤ ꯃꯍꯩꯔꯣꯏꯁꯤꯡꯒꯤ ꯂꯥꯏꯔꯤꯛ ꯇꯝꯕꯗ ꯆꯪꯕ ꯁ꯭ꯇꯗꯤ ꯃꯦꯇꯔꯤꯌꯦꯜꯁꯤꯡ, ꯁꯔꯐ, ꯁꯥꯄꯣꯟ, ꯒꯨꯗ ꯅꯥꯏꯠ, ꯈꯣꯡꯎꯞ, ꯐꯤꯔꯣꯜꯅꯆꯤꯡꯕ ꯏꯟꯃꯦꯠꯁꯤꯡꯗ ꯈꯨꯠꯁꯤꯟꯅꯈꯤ꯫ ꯗꯣꯛꯇꯔ ꯅꯤꯃꯥꯏꯆꯥꯟ ꯂꯨꯋꯥꯡꯅ ꯐꯣꯡꯗꯣꯛꯈꯤꯕꯗ, ꯊꯥ 5 ꯍꯦꯟꯅ ꯆꯠꯊꯔꯛꯂꯕ ꯏꯔꯥꯡ ꯑꯁꯤꯅ ꯑꯋꯥꯕ ꯅꯪꯂꯕ ꯔꯤꯂꯤꯐ ꯀꯦꯝꯞꯇ ꯂꯩꯔꯤꯕ ꯃꯍꯩꯔꯣꯏꯁꯤꯡꯅ ꯃꯈꯣꯏ ꯃꯈꯣꯏꯒꯤ ꯍꯥꯟꯅꯒꯤ ꯃꯌꯨꯝꯗ ꯍꯟꯖꯤꯟꯗꯨꯅ ꯂꯩꯕ ꯄꯥꯝꯃꯤ꯫ ꯍꯧꯖꯤꯛ ꯃꯅꯤꯄꯨꯔꯗ ꯅꯣꯡꯃꯒꯤ ꯀꯥꯞꯅꯕ ꯑꯃꯗꯤ ꯍꯥꯠꯅ ꯁꯨꯅꯕ ꯂꯦꯞꯄꯦ ꯍꯥꯏꯔꯒꯁꯨ ꯃꯅꯤꯄꯨꯔꯗ ꯁꯥꯟꯇꯤꯗꯤ ꯂꯩꯇ꯭ꯔꯤ꯫ ꯃꯅꯤꯄꯨꯔ ꯁꯔꯀꯥꯔꯅ ꯔꯤꯂꯤꯐ ꯀꯦꯝꯞꯇ ꯂꯩꯔꯤꯕ ꯃꯤꯑꯣꯏꯁꯤꯡ ꯑꯁꯤ ꯈꯔ ꯐꯖꯅ ꯌꯦꯡꯁꯤꯜꯍꯟꯅꯤꯡꯏ꯫ ꯔꯤꯂꯤꯐ ꯃꯦꯇꯔꯤꯌꯦꯜꯁꯤꯡ ꯃꯄꯨꯡ ꯐꯥꯅ ꯐꯪꯍꯟꯅꯤꯡꯏ꯫ ꯊꯥ 6 ꯁꯨꯔꯛꯂꯕ ꯏꯔꯥꯡ ꯑꯁꯤꯗ ꯒꯚꯔꯟꯃꯦꯟꯠ ꯑꯁꯤꯅ ꯏꯃꯨꯡ ꯑꯃꯗ ꯂꯨꯄꯥ 1000 ꯄꯤꯕ ꯑꯁꯤ ꯃꯇꯤꯛ ꯆꯥꯗꯦ꯫ ꯏꯃꯨꯡ ꯑꯃꯗ ꯌꯥꯝꯗ꯭ꯔꯕꯗ ꯂꯨꯄꯥ 10,000ꯗꯒꯤꯅ 20,000 ꯐꯥꯎꯕ ꯄꯤꯍꯟꯅꯤꯡꯏ꯫ ꯃꯩꯇꯩ ꯑꯃꯗꯤ ꯀꯨꯀꯤ ꯀꯥꯡꯂꯨꯞ ꯑꯅꯤꯅ ꯌꯥꯅꯗ꯭ꯔꯤꯕ ꯑꯁꯤ ꯅꯨꯡꯁꯤ ꯆꯥꯟꯅꯅ ꯂꯩꯅꯕ ꯁꯤꯟꯕ ꯍꯥꯏꯕꯁꯤ ꯒꯚꯔꯟꯃꯦꯟꯠ ꯑꯁꯤꯒꯤ ꯃꯊꯧꯅꯤ꯫ ꯑꯗꯨꯅ ꯑꯊꯨꯕ ꯃꯇꯝꯗ ꯅꯨꯡꯁꯤ ꯆꯥꯟꯅꯅ ꯄꯨꯔꯛꯅꯕ ꯁꯤꯟꯕꯤꯌꯨ꯫ ꯔꯤꯂꯤꯐ ꯀꯦꯝꯞꯇ ꯂꯩꯕ ꯂꯥꯏꯔꯤꯛ ꯇꯝꯕ ꯐꯪꯗ꯭ꯔꯕꯁꯤꯡꯁꯨ ꯄꯣꯂꯤꯇꯤꯀꯦꯜ ꯄꯥꯔꯇꯤ 10ꯒꯤ ꯃꯥꯏꯀꯩꯗꯒꯤ ꯂꯥꯏꯔꯤꯛ ꯇꯝꯕꯗ ꯃꯇꯦꯡ ꯄꯥꯡꯒꯅꯤ ꯍꯥꯏꯅꯁꯨ ꯗꯣꯛꯇꯔ ꯅꯤꯃꯥꯏꯆꯥꯟ ꯂꯨꯋꯥꯡꯅ ꯃꯈꯥ ꯇꯥꯅ ꯐꯣꯡꯗꯣꯛꯈꯤ꯫ ꯌꯥꯝ ꯇꯣꯏꯅ ꯍꯥꯏ, ꯃꯣꯔꯦꯗ ꯑꯩꯈꯣꯏ ꯃꯅꯤꯄꯨꯔꯒꯤ ꯄꯨꯂꯤꯁ ꯆꯪꯕ ꯉꯝꯗꯦꯅ ꯂꯧꯏ꯫ ꯑꯩꯈꯣꯏꯗꯤ ꯃꯅꯤꯄꯨꯔꯒꯤ ꯁꯔꯀꯥꯔꯁꯦ ꯑꯩꯈꯣꯏ ꯇꯝ ꯃꯇꯦꯛꯁꯤꯗ ꯑꯗꯨꯝ ꯇꯧꯔꯒ ꯃꯅꯤꯄꯨꯔ ꯁꯔꯀꯥꯔꯅꯦꯅ ꯂꯩꯕꯒꯤ ꯋꯥꯅꯤ꯫ ꯃꯅꯤꯄꯨꯔꯁꯤ ꯀꯥꯏꯗ꯭ꯔꯤ ꯍꯥꯏꯕꯗꯣ ꯈꯪꯍꯟꯅꯕ, ꯑꯩꯈꯣꯏꯁꯦ ꯃꯅꯤꯄꯨꯔꯁꯦ ꯑꯃꯠꯇꯅꯤ ꯍꯥꯏꯕꯒꯤ ꯈꯪꯍꯟꯅꯕ ꯑꯩꯈꯣꯏ ꯃꯅꯤꯄꯨꯔ ꯁꯔꯀꯥꯔꯁꯦ, ꯁꯤꯒꯤ ꯁꯔꯀꯥꯔꯁꯦ ꯆꯤꯡꯗꯁꯨ ꯃꯣꯏꯒꯤ ꯁꯔꯀꯥꯔ ꯂꯩꯍꯟꯅꯤꯡꯉꯤ꯫ ꯍꯧꯖꯤꯛ ꯃꯣꯏꯔꯥꯡꯗꯒꯤ ꯍꯟꯊꯔꯒ ꯆꯪꯕ ꯉꯝꯗꯦ ꯁꯔꯀꯥꯔ, ꯑꯗꯒꯤ ꯍꯥꯏꯒꯠꯂꯒ ꯁꯔꯀꯥꯔ, ꯃꯣꯠꯄꯨꯡ꯫ ꯑꯣꯅꯕ ꯀꯤꯁꯣꯟꯅ ꯍꯥꯏ, ꯍꯥꯠꯅꯕ ꯁꯨꯅꯕ ꯀꯥꯞꯅꯕ ꯂꯦꯞꯄꯦ ꯍꯥꯏꯕꯕꯨ ꯃꯅꯤꯄꯨꯔꯗ ꯑꯁꯦꯡꯕ ꯁꯥꯟꯇꯤꯗꯤ ꯍꯜꯂꯛꯇ꯭ꯔꯤ꯫ ꯑꯗꯨꯅ ꯃꯅꯤꯄꯨꯔ ꯁꯔꯀꯥꯔ ꯑꯃꯗꯤ ꯚꯥꯔꯠ ꯁꯔꯀꯥꯔ ꯑꯅꯤꯅ ꯃꯅꯤꯄꯨꯔꯗ ꯁꯥꯟꯇꯤ ꯂꯥꯛꯅꯕ ꯁꯤꯟꯒꯗꯕꯅꯤ꯫ ꯔꯤꯂꯤꯐ ꯀꯦꯝꯞꯇ ꯂꯩꯔꯤꯕ ꯃꯤꯑꯣꯏꯁꯤꯡꯒꯤ ꯑꯋꯥꯕꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯀꯔꯤꯃꯠꯇ ꯈꯪꯕꯤꯗꯦ꯫ ꯇꯨꯃꯤꯟꯅ ꯌꯦꯡꯗꯨꯅ ꯂꯩ꯫ ꯏꯔꯥꯡ ꯑꯁꯤ ꯁꯣꯜꯚ ꯇꯧꯒꯦ ꯍꯥꯏꯔꯒꯗꯤ ꯄꯥꯔꯇꯤ ꯈꯨꯗꯤꯡꯃꯛ ꯀꯧꯔꯒ ꯋꯥꯔꯤ ꯁꯥꯟꯅꯕ ꯆꯪꯏ꯫ ꯒꯚꯔꯟꯃꯦꯟꯠ ꯑꯁꯤꯅ ꯀꯨꯀꯤꯒꯤ MLA 10ꯕꯨꯁꯨ ꯀꯧꯔꯒ ꯃꯈꯣꯏꯒꯤ ꯑꯄꯥꯝ ꯄꯥꯝꯗ ꯀꯔꯤꯅꯣ ꯍꯥꯏꯗꯨꯅ ꯋꯥꯔꯤ ꯁꯥꯟꯅꯕ ꯃꯊꯧ ꯇꯥꯏ꯫ ꯔꯤꯂꯤꯐ ꯀꯦꯝꯞꯇ ꯂꯩꯔꯤꯕꯁꯤꯡ ꯑꯋꯥꯕꯅ ꯈꯝ ꯊꯦꯡꯂꯦ꯫ ꯃꯔꯝ ꯑꯗꯨꯅ ꯑꯊꯨꯕ ꯃꯇꯝꯗ ꯃꯈꯣꯏꯕꯨ ꯃꯌꯨꯝꯗ ꯍꯟꯖꯤꯜꯍꯟꯕꯤꯌꯨ, ꯑꯊꯨꯕ ꯃꯇꯝꯗ ꯁꯥꯟꯇꯤ ꯄꯨꯔꯛꯅꯕ ꯁꯤꯟꯕꯤꯌꯨ ꯍꯥꯏꯈꯤ꯫ ꯀꯨꯀꯤꯒꯤ MLA ꯂꯩꯔꯤꯕꯁꯤꯡꯗꯣ ꯇꯣꯏꯅ ꯋꯥꯔꯤ ꯁꯥꯔꯗꯅ ꯃꯈꯣꯏꯅ ꯄꯥꯝꯃꯤꯕꯅ ꯀꯔꯤꯅꯣ, ꯑꯩꯈꯣꯏꯅ ꯄꯥꯝꯃꯤꯕꯅ ꯀꯔꯤꯅꯣ ꯍꯥꯏꯕꯁꯤ ꯇꯦꯕꯜꯗ ꯅꯦꯒꯣꯁꯤꯌꯦꯠ ꯇꯧꯗꯅ ꯄ꯭ꯔꯣꯕ꯭ꯂꯦꯝꯁꯤ ꯁꯣꯜꯚ ꯇꯧꯅꯕ ꯍꯣꯠꯅꯒꯗꯕꯅꯤ꯫ ꯑꯗꯣ ꯃꯅꯤꯄꯨꯔ ꯁꯔꯀꯥꯔꯁꯦ ꯑꯩꯅ ꯑꯗꯨꯝ ꯎꯕꯗ ꯂꯩꯉꯥꯛ ꯉꯥꯛꯄꯁꯦ ꯀꯌꯥ ꯊꯧꯁꯥꯗꯕ, ꯂꯩꯉꯥꯛ ꯉꯥꯛꯄꯁꯦ ꯍꯩꯇꯕ ꯑꯗꯨꯒꯨꯝꯕ ꯁꯔꯀꯥꯔ ꯑꯣꯏꯅ ꯇꯧꯏ꯫ ꯍꯧꯖꯤꯛ ꯑꯩꯈꯣꯏꯒꯤ ꯁꯥꯔꯅꯁꯨ ꯇꯥꯛꯄꯤꯈ꯭ꯔꯦ, ꯔꯤꯂꯤꯐ ꯀꯦꯝꯞꯇ ꯂꯩꯕ ꯃꯤꯁꯤꯡꯁꯦ ꯋꯥꯕ ꯍꯥꯏꯗꯣ ꯈꯝ ꯊꯦꯡꯉꯦ꯫ ꯑꯗꯨꯅ ꯃꯈꯣꯏ ꯃꯈꯣꯏꯒꯤ ꯃꯌꯨꯝꯗ ꯍꯟꯖꯤꯟꯅꯤꯡꯉꯤ꯫ ꯃꯈꯣꯏ ꯃꯈꯣꯏꯒꯤ ꯃꯌꯨꯝꯗ ꯍꯟꯖꯤꯜꯂꯒ ꯂꯥꯏꯔꯤꯛ ꯂꯥꯏꯁꯨ ꯇꯝꯕꯅꯤ ꯈꯪꯗꯦ, ꯃꯥꯒꯤ ꯍꯥꯟꯅꯒꯤ ꯍꯤꯡꯅꯕꯒꯤ ꯂꯝꯕꯤꯗ ꯆꯠꯄꯅꯤ ꯈꯪꯗꯦ, ꯃꯗꯨ ꯇꯧꯅꯤꯡꯉꯤ꯫ ꯃꯗꯨ ꯇꯧꯅꯕꯒꯤꯗꯃꯛꯇ ꯃꯅꯤꯄꯨꯔ ꯁꯔꯀꯥꯔꯅ ꯀꯔꯤ ꯁꯤꯟꯈ꯭ꯔꯒꯦ? ꯃꯅꯤꯄꯨꯔ ꯁꯔꯀꯥꯔ ꯍꯧꯈꯤꯕ ꯃꯦꯒꯤ ꯇꯥꯡ 3, 2023ꯗꯒꯤ ꯍꯧꯔꯒ ꯆꯠꯊꯔꯛꯂꯤꯕ ꯁꯤꯁꯇꯦꯃꯦꯇꯤꯛ ꯑꯣꯏꯕ ꯅꯥꯔꯀꯣ ꯇꯦꯔꯣꯔꯤꯁꯠꯁꯤꯡꯒꯤ ꯂꯥꯟꯗꯥꯅ ꯃꯔꯝ ꯑꯣꯏꯔꯒ ꯏꯪꯅ ꯆꯤꯛꯅ ꯂꯩꯖꯔꯝꯕ ꯂꯩꯕꯥꯛ ꯑꯁꯤ ꯉꯁꯤꯗꯤ ꯍꯣꯔꯦꯟ ꯍꯌꯦꯡ ꯀꯔꯤ ꯑꯣꯏꯒꯅꯤ ꯍꯥꯏꯕ ꯈꯪꯕ ꯉꯝꯗꯅ ꯑꯗꯨꯛꯀꯤ ꯃꯇꯤꯛ ꯑꯋꯥꯕ ꯀꯌꯥ ꯅꯪꯂꯦ꯫ ꯏꯁꯥꯅ ꯏꯁꯥꯒꯤ ꯂꯩꯕꯥꯛꯇ ꯂꯥꯟꯖꯦꯟꯅꯗꯨꯅ ꯂꯦꯟꯕ ꯄꯨꯟꯁꯤ ꯑꯃ ꯑꯣꯏꯍꯜꯂꯦ ꯍꯥꯏꯅ ꯌꯨꯅꯥꯏꯇꯦꯗ ꯄ꯭ꯔꯣꯇꯦꯛꯁꯟ ꯀꯃꯤꯇꯤ ꯅꯝꯕꯣꯜꯒꯤ ꯃꯦꯗꯤꯌꯥ ꯑꯦꯟ ꯔꯤꯁꯔꯆꯀꯤ ꯀꯣ-ꯀꯟꯚꯦꯅꯔ ꯈꯣꯝꯗ꯭ꯔꯥꯝ ꯁꯨꯅꯤꯜ ꯃꯩꯇꯩꯅ ꯈꯨꯠꯌꯦꯛ ꯄꯤꯗꯨꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏꯔꯤ꯫ ꯃꯈꯥ ꯇꯥꯅ ꯍꯥꯏꯔꯤꯕꯅ ꯅꯥꯔꯀꯣ ꯇꯦꯔꯣꯔꯤꯁꯁꯤꯡ ꯑꯁꯤꯒꯤ ꯂꯥꯟꯗꯥꯗꯒꯤ ꯀꯟꯖꯅꯕ ꯍꯣꯠꯅꯕꯗ ꯃꯃꯜ ꯌꯥꯝꯂꯕ ꯊꯋꯥꯏ ꯀꯌꯥ ꯄꯤꯈꯝꯅꯈ꯭ꯔꯦ, ꯀꯌꯥ ꯑꯃꯅ ꯉꯁꯤ ꯐꯥꯎꯕ ꯊꯤꯕ ꯈꯪꯗꯅ ꯂꯩꯔꯤ꯫ ꯆꯩꯔꯛ ꯑꯁꯤꯗ ꯊꯥ ꯈꯔꯒꯤ ꯃꯃꯥꯡꯗꯒꯤ ꯊꯤꯕ ꯈꯪꯗꯅ ꯂꯩꯔꯛꯈꯤꯕ ꯃꯍꯩꯔꯣꯏ ꯑꯅꯤꯕꯨꯁꯨ ꯃꯤꯑꯣꯏꯕꯒꯤ ꯃꯤꯅꯨꯡꯁꯤ ꯌꯥꯎꯗ꯭ꯔꯕꯁꯤꯡ ꯑꯗꯨꯅ ꯇꯝꯊꯤꯕ ꯃꯤꯍꯥꯠꯇ ꯍꯥꯠꯄꯤꯈ꯭ꯔꯦ꯫ ꯃꯤꯑꯣꯏ ꯀꯌꯥ ꯑꯃꯅ ꯅꯨꯡꯁꯤꯔꯕ ꯃꯌꯨꯝ ꯃꯀꯩ, ꯃꯁꯥꯒꯤ ꯍꯨꯃꯥꯡ ꯃꯟꯅ ꯇꯥꯟꯁꯤꯟꯖꯕ ꯃꯔꯟ ꯃꯊꯨꯝ ꯃꯩꯅ ꯇꯨꯝꯅ ꯊꯥꯗꯣꯛꯄꯤꯈꯤꯕꯗꯒꯤ ꯔꯤꯂꯤꯐ ꯀꯦꯝꯞꯁꯤꯡꯗ ꯇꯨꯝꯕ ꯃꯆꯦꯠ, ꯆꯥꯕ ꯃꯆꯦꯠ ꯈꯥꯡꯗꯨꯅ ꯄꯨꯟꯁꯤ ꯂꯦꯜꯍꯧꯔꯤ꯫ ꯃꯤꯌꯥꯝꯁꯤꯡ ꯑꯁꯤ ꯂꯩꯅ ꯂꯩꯅ ꯍꯟꯗꯛ ꯆꯍꯤꯒꯤ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕ ꯄꯥꯡꯊꯣꯛꯄ ꯍꯥꯏꯕꯁꯤ ꯔꯤꯂꯤꯐ ꯀꯦꯝꯞꯁꯤꯡꯗ ꯂꯩꯔꯤꯕ ꯅꯤꯉꯣꯜ ꯑꯣꯏꯕꯤꯁꯤꯡ, ꯃꯕꯨꯡ ꯃꯧꯄ꯭ꯋꯥ, ꯑꯄꯣꯛꯄ ꯑꯄꯣꯛꯄꯤ, ꯏꯈꯨꯔꯥ ꯏꯇꯣꯟꯁꯤꯡ ꯑꯗꯨꯒꯤ ꯑꯀꯥꯏꯕ ꯊꯃꯣꯏꯗ ꯍꯦꯟꯅ ꯃꯩꯆꯥꯛ ꯍꯥꯞꯄꯒ ꯃꯥꯟꯅꯩ ꯈꯟꯖꯔꯒ ꯌꯨꯅꯥꯏꯇꯦꯗ ꯄ꯭ꯔꯣꯇꯦꯛꯁꯟ ꯀꯃꯤꯇꯤ ꯅꯝꯕꯣꯜꯅ ꯂꯩꯄꯥꯛ ꯃꯤꯌꯥꯝꯗ ꯍꯟꯗꯛ ꯆꯍꯤꯒꯤ ꯅꯤꯉꯣꯜ ꯆꯥꯛꯀꯧꯕ ꯑꯁꯤꯗꯤ ꯂꯦꯞꯄꯤꯅꯕ ꯅꯣꯜꯂꯨꯛꯅ ꯑꯄꯤꯜ ꯇꯧꯖꯔꯤ꯫ ꯂꯣꯏꯅꯅ UPC ꯅꯝꯕꯣꯜꯅ ꯃꯃꯥꯡꯗ ꯂꯧꯈꯤꯕ ꯋꯥꯔꯦꯞꯁꯤꯡꯒꯤ ꯃꯅꯨꯡ ꯆꯜꯂꯤꯕ ꯃꯔꯨꯞ ꯍꯧꯕ, ꯁꯦꯟꯗꯣꯏ ꯁꯦꯂꯦꯞ ꯈꯣꯝꯕꯅꯆꯤꯡꯕ ꯊꯤꯡꯕꯒꯤ ꯋꯥꯔꯦꯞ ꯑꯗꯨ ꯗꯤꯁꯦꯝꯕꯔ ꯊꯥ 2023 ꯐꯥꯎꯕ ꯆꯠꯊꯈꯤꯒꯅꯤ꯫ ꯑꯊꯤꯡꯕ ꯑꯁꯤꯒꯤ ꯃꯥꯌꯣꯛꯇ ꯃꯤꯌꯥꯝꯅ ꯆꯠꯊꯕꯤꯗꯅꯕ ꯅꯣꯜꯂꯨꯛꯅ ꯅꯤꯡꯁꯤꯡꯖꯔꯤ꯫ ꯍꯦꯛ ꯇꯥꯕꯗ ꯍꯪꯒꯣꯏ ꯇꯨꯀꯠꯆꯔꯕ ꯅꯨꯄꯤ ꯑꯉꯥꯡꯁꯤꯡꯗ ꯆꯠꯊꯕ ꯊꯧꯗꯣꯛ ꯋꯥꯊꯣꯛꯁꯤꯡꯒꯤ ꯃꯅꯨꯡ ꯆꯟꯅ ꯂꯩꯀꯥꯏꯗ ꯑꯃꯗꯤ ꯌꯨꯝ ꯌꯨꯝꯗ ꯆꯠꯇꯨꯅ ꯀꯣꯁꯃꯦꯇꯤꯛ ꯌꯣꯟꯕꯒꯤ ꯊꯕꯛ ꯇꯧꯕ ꯆꯍꯤ 35ꯔꯣꯝ ꯁꯨꯔꯕ ꯅꯨꯄꯥ ꯑꯃꯅ ꯀꯣꯁꯃꯦꯇꯤꯛ ꯌꯣꯟꯕꯒꯤ ꯈꯨꯗꯣꯡꯆꯥꯕ ꯂꯧꯗꯨꯅ ꯌꯨꯝꯊꯪꯅꯅ ꯂꯩꯕ ꯆꯍꯤ 14 ꯈꯛꯇꯪ ꯉꯥꯏꯔꯤꯕꯤ ꯀ꯭ꯂꯥꯁ 9 ꯇꯝꯂꯤꯕꯤ ꯅꯨꯄꯤ ꯃꯆꯥ ꯑꯃ ꯐꯝꯂꯥꯝꯕꯤꯔꯝꯂꯦ ꯑꯃꯗꯤ ꯅꯨꯄꯤ ꯃꯆꯥ ꯑꯗꯨ ꯊꯥ 6ꯀꯤ ꯑꯉꯥꯡ ꯑꯃꯁꯨ ꯅꯧꯄꯨꯔꯝꯂꯦ꯫ ꯊꯧꯗꯣꯛ ꯑꯁꯤ ꯊꯧꯕꯥꯜ ꯗꯤꯁꯇ꯭ꯔꯤꯛꯀꯤ ꯃꯣꯏꯖꯤꯡꯗ ꯊꯣꯛꯈꯤꯕꯅꯤ꯫ ꯊꯧꯗꯣꯛ ꯑꯁꯤꯗ ꯆꯦꯟꯅꯔꯤꯕ ꯀꯣꯁꯃꯦꯇꯤꯛ ꯌꯣꯟꯕ ꯃꯣꯍꯝꯃꯗ ꯁꯨꯂꯩꯃꯥꯟ, ꯆꯍꯤ 35, ꯑꯄꯣꯛꯄ ꯃꯅꯤꯔꯒꯨꯟꯗ ꯍꯥꯏꯔꯤꯕ ꯃꯤꯑꯣꯏ ꯑꯁꯤ ꯉꯁꯤ ꯊꯧꯕꯥꯜꯒꯤ ꯁ꯭ꯄꯦꯁꯤꯌꯦꯜ ꯀꯣꯔꯠ ꯄꯣꯛꯁꯣꯗ ꯄꯨꯊꯣꯛꯂꯕ ꯃꯇꯨꯡ ꯖꯨꯗꯤꯁꯤꯌꯦꯜ ꯔꯤꯃꯥꯟꯗ ꯖꯦꯜꯗ ꯊꯥꯖꯤꯟꯈ꯭ꯔꯦ꯫ ꯃꯤꯑꯣꯏ ꯑꯁꯤ ꯊꯥꯁꯤꯒꯤ ꯇꯥꯡ 16ꯇ ꯊꯧꯕꯥꯜ ꯗꯤꯁꯇ꯭ꯔꯤꯛ ꯋꯨꯃꯦꯟ ꯄꯨꯂꯤꯁꯅ ꯐꯥꯔꯕ ꯃꯇꯨꯡ ꯅꯨꯃꯤꯠ 7ꯅꯤ ꯄꯨꯂꯤꯁ ꯀꯁꯇꯗꯤꯗ ꯔꯤꯃꯥꯟꯗ ꯂꯧꯊꯔꯕ ꯃꯇꯨꯡ ꯉꯁꯤ ꯑꯃꯨꯛ ꯀꯣꯔꯠꯇ ꯄꯨꯊꯣꯔꯛꯈꯤꯕꯅꯤ꯫ ꯊꯧꯗꯣꯛ ꯑꯁꯤꯗ ꯆꯦꯟꯅꯔꯤꯕ ꯀꯣꯁꯃꯦꯇꯤꯛ ꯌꯣꯟꯕ ꯃꯤꯑꯣꯏ ꯑꯁꯤ ꯉꯁꯤ ꯀꯣꯔꯠꯇ ꯄꯨꯊꯣꯔꯛꯀꯅꯤ ꯍꯥꯏꯕꯒꯤ ꯄꯥꯎ ꯇꯥꯕꯗꯒꯤ ꯃꯣꯏꯖꯤꯡꯒꯤ ꯃꯤꯌꯥꯝ ꯑꯃ ꯀꯣꯔꯠꯇ ꯊꯣꯝꯖꯤꯜꯂꯛꯈꯤ꯫ ꯈꯣꯡꯖꯪ ꯑꯗꯨꯗ ꯁꯔꯨꯛ ꯌꯥꯈꯤꯕ ꯅꯨꯄꯤ ꯃꯆꯥ ꯑꯗꯨꯒꯤ ꯂꯩꯀꯥꯏꯒꯤ ꯃꯈꯨꯔꯥ ꯕꯕꯨꯜ ꯑꯍꯃꯗ ꯀꯧꯕ ꯑꯃꯅ ꯐꯣꯡꯗꯣꯔꯛꯄꯗ, ꯅꯨꯄꯥ ꯑꯗꯨꯅ ꯅꯨꯄꯤ ꯃꯆꯥ ꯑꯁꯤꯕꯨ ꯀꯣꯁꯃꯦꯇꯤꯛꯀꯤ ꯄꯣꯠ ꯂꯩꯔꯨ ꯂꯥꯎ ꯍꯥꯏꯗꯨꯅ ꯃꯍꯥꯛꯀꯤ ꯀꯥꯗ ꯀꯧꯁꯤꯜꯂꯕ ꯃꯇꯨꯡ ꯊꯣꯡ ꯂꯣꯟꯁꯤꯟꯗꯨꯅ ꯐꯝꯂꯝꯕꯤꯈꯤꯕꯅꯤ ꯍꯥꯏꯔꯤ꯫ ꯃꯇꯨꯡ ꯇꯥꯔꯛꯄꯗ ꯅꯨꯄꯤ ꯃꯆꯥ ꯑꯁꯤꯕꯨ ꯀꯤꯍꯟꯗꯨꯅ ꯀꯌꯥꯔꯛ ꯍꯟꯅ ꯐꯝꯂꯝꯕꯤꯗꯨꯅ ꯂꯥꯛꯄꯅ ꯊꯥ 6ꯀꯤ ꯑꯉꯥꯡ ꯅꯥꯎꯄꯨꯔꯝꯈꯤꯕꯅꯤ ꯍꯥꯏꯈꯤ꯫ ꯃꯌꯨꯝꯒꯤ ꯃꯃꯥ ꯑꯃꯗꯤ ꯃꯅꯝꯃꯁꯤꯡꯅ ꯑꯉꯥꯡ ꯅꯨꯄꯤ ꯃꯆꯥ ꯑꯁꯤꯒꯤ ꯐꯤꯕꯝꯗ ꯑꯍꯣꯡꯕ ꯂꯥꯛꯄ ꯎꯕꯗꯒꯤ ꯀꯔꯤ ꯇꯧꯔꯕꯅꯣ ꯍꯥꯏꯗꯨꯅ ꯃꯥꯏꯕꯗ ꯄꯨꯔꯒ ꯂꯥꯌꯦꯡꯕ ꯆꯠꯄꯒꯤ ꯂꯝꯕꯤꯗ ꯆꯤꯡꯅꯗꯨꯅ ꯃꯃꯥ ꯑꯃꯗꯤ ꯃꯅꯝꯃꯅ ꯋꯥ ꯍꯪꯕꯗ ꯊꯣꯛꯈ꯭ꯔꯤꯕ ꯊꯧꯗꯣꯛꯁꯤꯡ ꯑꯗꯨꯒꯤ ꯋꯥꯔꯤꯁꯤꯡ ꯑꯗꯨ ꯂꯤꯊꯣꯔꯛꯄꯗꯒꯤ ꯑꯉꯥꯡ ꯅꯥꯎꯄꯨꯔꯦ ꯍꯥꯏꯕ ꯈꯪꯂꯛꯈꯤꯕꯅꯤ ꯍꯥꯏꯔꯤ꯫ ꯊꯧꯗꯣꯛ ꯑꯁꯤ ꯏꯃꯨꯡ ꯃꯅꯨꯡꯒꯤ ꯃꯤꯑꯣꯏꯁꯤꯡ ꯑꯃꯗꯤ ꯂꯩꯀꯥꯏꯅꯁꯨ ꯈꯪꯅꯔꯛꯄꯗꯒꯤ ꯅꯨꯄꯤ ꯃꯆꯥ ꯑꯁꯤ ꯊꯥ ꯑꯁꯤꯒꯤ ꯇꯥꯡ 3ꯗ ꯅꯨꯄꯥ ꯑꯁꯤꯗ ꯆꯦꯟꯈꯤ꯫ ꯅꯨꯃꯤꯠ ꯑꯁꯤꯃꯛꯇꯗ ꯅꯨꯄꯥ ꯑꯗꯨꯒꯤ ꯏꯃꯨꯡ ꯃꯅꯨꯡꯅ ꯅꯨꯄꯥ ꯑꯗꯨ ꯃꯌꯨꯝꯗꯒꯤ ꯇꯥꯟꯊꯣꯛꯈ꯭ꯔꯒ ꯅꯨꯄꯤ ꯃꯆꯥ ꯑꯁꯤꯁꯨ ꯅꯨꯄꯥ ꯑꯗꯨꯒꯤ ꯃꯃꯥ, ꯃꯄꯥ, ꯃꯆꯦ ꯑꯃꯗꯤ ꯃꯆꯜꯁꯤꯡꯅ ꯐꯨꯕꯤꯔꯒ ꯇꯥꯟꯊꯣꯔꯛꯅꯕ ꯇꯧꯔꯝꯈꯤꯕꯅꯤ꯫ ꯃꯗꯨꯗ ꯂꯩꯀꯥꯏꯗꯨꯗ ꯂꯩꯕ ꯑꯦꯛꯁ ꯃꯦꯝꯕꯔ ꯑꯃꯅ ꯅꯨꯄꯤ ꯃꯆꯥ ꯑꯁꯤꯕꯨ ꯄꯨꯁꯤꯟꯗꯨꯅ ꯀꯟꯕꯤꯈꯤꯕꯅꯤ ꯍꯥꯏꯔꯗꯨꯅ ꯃꯔꯥꯜ ꯂꯩꯔꯕ ꯅꯨꯄꯥ ꯑꯁꯤ ꯑꯥꯏꯟꯒꯤ ꯑꯣꯏꯕ ꯆꯞ ꯆꯥꯕ ꯊꯕꯛ ꯑꯗꯨ ꯂꯧꯈꯠꯄꯤꯗꯨꯅ ꯑꯆꯨꯝꯕ ꯋꯥꯌꯦꯜ ꯑꯗꯨ ꯐꯪꯍꯟꯕꯤꯌꯨ ꯍꯥꯏꯈꯤ꯫ ꯃꯆꯟꯅꯨꯄꯤꯒ ꯃꯅꯥꯎꯅꯨꯄꯤꯒ ꯃꯈꯣꯏ ꯑꯍꯨꯝ ꯃꯔꯤ ꯑꯁꯤꯅ ꯌꯥꯝꯅ ꯊꯤꯅ ꯐꯨꯕꯤ ꯆꯩꯕꯤ ꯑꯃꯗꯤ ꯃꯐꯤ ꯃꯔꯣꯟ ꯃꯥꯒꯅ ꯂꯤꯠꯂꯤꯕ ꯐꯨꯔꯤꯠ ꯑꯗꯨ ꯁꯦꯒꯥꯏꯔꯒ ꯃꯤꯌꯥꯝ ꯃꯃꯥꯡꯗ ꯏꯖꯠ ꯂꯧꯕꯒ ꯂꯣꯏꯅꯅ ꯌꯥꯝꯅ ꯇꯥꯊꯤꯅ ꯐꯨꯕꯗꯒꯤ ꯂꯩꯀꯥꯏ ꯑꯗꯨꯗ ꯂꯩꯕ ꯑꯦꯛꯁ ꯃꯦꯝꯕꯔ ꯑꯃꯅ ꯃꯍꯥꯛꯄꯨ ꯀꯟꯈꯤ ꯑꯃꯁꯨꯡ ꯃꯍꯥꯛꯀꯤ ꯑꯦꯛꯁ ꯃꯦꯝꯕꯔꯒꯤ ꯃꯌꯨꯝꯗ ꯅꯨꯄꯤ ꯃꯆꯥ ꯑꯁꯤ ꯄꯨꯈꯤ꯫ ꯑꯁꯨꯝꯅ ꯃꯍꯥꯛꯀꯤ ꯄꯨꯟꯁꯤ ꯑꯁꯤ ꯃꯑꯣꯡ ꯑꯁꯤꯗ ꯂꯩꯈꯤ꯫ ꯃꯔꯝ ꯑꯗꯨꯅ ꯉꯁꯤ ꯑꯥꯏꯟꯒꯤ ꯑꯣꯏꯕ ꯃꯤꯠꯌꯦꯡꯗ ꯂꯩꯔꯤꯕ ꯑꯥꯏꯟꯒꯤ ꯄ꯭ꯔꯣꯁꯦꯁ꯫ ꯊꯧꯕꯥꯜ ꯅꯤꯉꯣꯝꯕꯝꯗ ꯂꯩꯕ ꯑꯦꯚꯔꯒ꯭ꯔꯤꯟ ꯐ꯭ꯂꯥꯋꯔꯁ EGF ꯁ꯭ꯀꯨꯜꯒꯤ 37ꯁꯨꯕ ꯐꯦꯂꯤꯁꯤꯇꯦꯁꯟ ꯐꯪꯁꯟ ꯁ꯭ꯀꯨꯜ ꯑꯗꯨꯒꯤ ꯊꯣꯏꯗꯣꯛ ꯍꯦꯟꯗꯣꯛꯄ ꯃꯍꯩꯔꯣꯏꯁꯤꯡ ꯑꯃꯗꯤ ꯑꯣꯖꯥꯁꯤꯡꯗ ꯃꯅꯥ ꯃꯊꯨꯝ ꯌꯦꯟꯊꯣꯛꯇꯨꯅ ꯄꯨꯛꯅꯤꯡ ꯊꯧꯒꯠꯄꯒꯤ ꯊꯧꯔꯝ ꯉꯁꯤ ꯁ꯭ꯀꯨꯜ ꯑꯗꯨꯗ ꯄꯥꯡꯊꯣꯛꯈ꯭ꯔꯦ꯫ ꯐꯦꯂꯤꯁꯤꯇꯦꯁꯟ ꯐꯪꯁꯟꯒꯤ ꯊꯧꯔꯝ ꯑꯗꯨꯗ ꯖꯣꯅꯦꯜ ꯑꯦꯖꯨꯀꯦꯁꯟ ꯑꯣꯐꯤꯁ ꯖꯣꯟ 3 ꯊꯧꯕꯥꯜꯒꯤ Deputy Inspector of School N ꯔꯥꯖꯦꯅ ꯑꯊꯣꯏꯕ ꯃꯤꯊꯨꯡ, ꯑꯦꯚꯔꯒ꯭ꯔꯤꯟ ꯐ꯭ꯂꯥꯋꯔꯁ ꯁ꯭ꯀꯨꯜꯒꯤ ꯃꯦꯅꯦꯖꯤꯡ ꯀꯃꯤꯇꯤꯒꯤ ꯄ꯭ꯔꯁꯤꯗꯦꯟꯠ ꯍꯨꯏꯔꯣꯡꯕꯝ ꯏꯕꯣꯍꯜꯅ ꯊꯧꯔꯝ ꯃꯄꯨ ꯑꯗꯨꯒ ꯃꯅꯤꯄꯨꯔ ꯂꯩꯉꯥꯛꯀꯤ ꯑꯦꯖꯨꯀꯦꯁꯟ S ꯂꯣꯏꯁꯪꯒꯤ ꯊꯕꯛꯇꯒꯤ ꯄꯣꯊꯥꯔꯕ ꯑꯀꯣꯏꯖꯝ ꯀꯦꯁꯣ ꯑꯃꯁꯨꯡ ꯅ꯭ꯌꯨ ꯑꯥꯏꯗꯤꯌꯦꯜ ꯍꯥꯏ ꯁ꯭ꯀꯨꯜꯒꯤ ꯊꯕꯛꯇꯒꯤ ꯄꯣꯊꯥꯔꯕ ꯍꯦꯗꯃꯥꯁꯇꯔ ꯑꯣꯀ꯭ꯔꯝ ꯇꯣꯝꯕ ꯑꯅꯤꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯉꯁꯤꯒꯤ ꯃꯤꯊꯨꯡꯂꯦꯟꯁꯤꯡꯅ ꯂꯨꯆꯤꯡꯗꯨꯅ ꯁ꯭ꯀꯨꯜ ꯑꯁꯤꯒꯤ ꯂꯥꯏꯑꯣꯛꯈ꯭ꯔꯕ ꯐꯥꯎꯟꯗꯔ ꯃꯦꯝꯕꯔꯁꯤꯡ, ꯑꯣꯖꯥꯁꯤꯡ ꯑꯃꯗꯤ ꯃꯍꯩꯔꯣꯏꯁꯤꯡꯒꯤ ꯐꯣꯇꯣꯗ ꯍꯩꯀꯠ ꯂꯩꯀꯠ ꯇꯝꯗꯨꯅ ꯑꯃꯁꯨꯡ ꯍꯧꯖꯤꯛ ꯍꯧꯖꯤꯛ ꯆꯠꯊꯔꯤꯕ ꯀꯨꯀꯤ ꯅꯥꯔꯀꯣ ꯇꯦꯔꯣꯔꯤꯁ꯭ꯠꯀꯤ ꯂꯥꯟ ꯑꯁꯤꯗ ꯃꯅꯤꯄꯨꯔꯒꯤ ꯑꯄꯨꯟꯕ ꯁꯛꯇꯝ ꯀꯥꯏꯗꯅꯕ ꯊꯋꯥꯏꯅ ꯄꯣꯟꯊꯥ ꯄꯤꯈ꯭ꯔꯕ ꯑꯊꯧꯕꯁꯤꯡꯒꯤ ꯊꯋꯥꯏ ꯃꯤꯔꯦꯜꯅ ꯃꯄꯨꯒꯤ ꯂꯩꯀꯣꯜꯗ ꯏꯪꯅ ꯆꯤꯛꯅ ꯂꯩꯔꯨꯅꯕ ꯉꯁꯤꯒꯤ ꯊꯧꯔꯝ ꯑꯗꯨꯗ ꯁꯔꯨꯛ ꯌꯥꯈꯤꯕꯁꯤꯡꯅ ꯃꯤꯅꯤꯠ 1 ꯇꯨꯃꯤꯟꯅ ꯂꯦꯞꯇꯨꯅ ꯑꯋꯥꯕꯁꯨ ꯐꯣꯡꯗꯣꯛꯈꯤ꯫ ꯄꯨꯡ 48ꯒꯤ ꯃꯅꯨꯡꯗ ꯃꯨꯍꯝꯃꯗ ꯁꯪꯒꯣꯝ ꯁꯨꯝꯐꯝ ꯁꯍꯤꯔ ꯑꯦꯂꯥꯏꯁ ꯁꯅꯥ ꯃꯤꯁꯤꯗ ꯆꯦꯟꯅꯕꯁꯤꯡ ꯁꯔꯀꯥꯔꯅ ꯄꯨꯊꯣꯛꯀꯗꯕꯅꯤ꯫ ꯀꯔꯤꯒꯨꯝꯕ ꯄꯨꯊꯣꯛꯇ꯭ꯔꯕꯗꯤ ꯃꯊꯪꯒꯤ ꯅꯨꯃꯤꯠꯇꯒꯤ ꯃꯈꯜ ꯀꯌꯥꯒꯤ ꯈꯣꯡꯖꯪ ꯆꯪꯁꯤꯟꯒꯅꯤ ꯍꯥꯏꯅ JAC Against the Brutal Killing of Mohammad ꯁꯪꯒꯣꯝ ꯁꯨꯝꯐꯝ ꯁꯍꯤꯔ ꯑꯦꯂꯥꯏꯁ ꯁꯅꯥꯒꯤ ꯀꯟꯚꯦꯅꯔ ꯃꯨꯍꯝꯃꯗ ꯔꯐꯤ ꯈꯥꯟꯅ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄ꯭ꯔꯦꯁ ꯃꯤꯠꯇ ꯐꯣꯡꯗꯣꯛꯈ꯭ꯔꯦ꯫ ꯊꯧꯗꯣꯛ ꯑꯗꯨꯒꯤ ꯃꯇꯥꯡꯗ ꯀꯟꯚꯦꯅꯔꯅ ꯍꯥꯏ, ꯂꯩꯈꯤꯗ꯭ꯔꯕ ꯁꯍꯤꯔ ꯑꯁꯤ ꯗ꯭ꯔꯥꯏꯚꯔꯅꯤ, ꯈꯦꯇ꯭ꯔꯤ ꯕꯦꯡꯒꯨꯟ ꯑꯋꯥꯡ ꯂꯩꯀꯥꯏꯗꯒꯤꯅꯤ꯫ ꯍꯧꯈꯤꯕ ꯇꯥꯡ 19ꯗ ꯇꯈꯦꯜꯗ ꯁꯟ ꯂꯧꯅꯕ ꯅꯨꯄꯤ ꯑꯅꯤ, ꯑꯃꯅ ꯃꯩꯇꯩꯅꯤ, ꯃꯨꯁꯂꯤꯝꯗ ꯃꯌꯨꯝ ꯄꯥꯜꯂꯛꯄꯅꯤ꯫ ꯃꯃꯤꯡꯅ ꯏꯕꯦꯝꯆꯥ ꯀꯧꯏ, ꯑꯗꯨꯒ ꯑꯇꯣꯞꯄ ꯑꯃꯅ ꯚꯤꯛꯇꯣꯔꯤꯌꯥ ꯀꯧꯏ, ꯀꯨꯀꯤꯗ ꯃꯌꯨꯝ ꯄꯥꯟꯕꯅꯤ꯫ ꯃꯈꯣꯏ ꯑꯅꯤꯒ ꯍꯇꯥꯗ ꯂꯩꯕ ꯃꯨꯍꯝꯃꯗ ꯑꯕꯤꯔ ꯈꯥꯟꯒ ꯄꯨꯟꯅ ꯇꯈꯦꯜꯗ ꯅꯨꯄꯤ ꯅꯤꯉꯣꯜꯁꯤꯡꯒꯤ ꯌꯨꯝꯗꯒꯤ ꯁꯟ ꯂꯧꯕ ꯆꯠꯈꯤꯕꯅꯤ꯫ ꯇꯈꯦꯜꯒꯤ ꯃꯅꯤꯂꯣꯛꯇ ꯌꯧꯔꯒ ꯊꯧꯅꯥꯎꯖꯝꯕ ꯉꯥꯟꯕꯤ ꯑꯃꯗꯤ ꯚꯤꯛꯇꯣꯔꯤꯌꯥꯒ ꯁꯟꯒꯤ ꯃꯇꯥꯡꯗ ꯁꯍꯤꯒ ꯃꯔꯩ ꯈꯔ ꯌꯦꯠꯅꯕ ꯂꯩꯕꯗꯒꯤ ꯂꯩꯀꯥꯏꯒꯤ ꯃꯤꯑꯣꯏꯁꯤꯡꯅ ꯆꯦꯟꯁꯤꯜꯂꯛꯇꯨꯅ ꯆꯠꯂꯤꯕ ꯃꯈꯣꯏ ꯃꯔꯤꯗ ꯀꯔꯤ ꯑꯃꯠꯇ ꯋꯥꯍꯪ ꯄꯥꯎꯍꯪ ꯇꯧꯗꯅ ꯑꯇꯣꯞꯄ ꯃꯐꯝ ꯑꯃꯗ ꯄꯨꯔꯒ ꯀꯨꯀꯤꯒꯤ ꯁꯟ ꯂꯧꯕ ꯂꯥꯛꯄꯅꯤ ꯍꯥꯏꯗꯨꯅ ꯇꯝꯊꯤꯅ ꯐꯨꯕꯤꯔꯛꯄ ꯑꯁꯤ ꯀꯟꯗꯦꯝ ꯇꯧꯏ꯫ ꯁꯍꯤ ꯑꯁꯤ ꯂꯝꯂꯥꯏ ꯄꯨꯂꯤꯁꯅ ꯔꯦꯁꯀ꯭ꯌꯨ ꯇꯧꯔꯛꯄꯅꯤ, ꯑꯗꯨꯒ ꯂꯝꯂꯥꯏ PHCꯗ ꯄꯨꯈꯠꯂꯕ ꯃꯇꯨꯡ ꯖꯦꯅꯤꯝꯁꯇ ꯄꯨꯈꯤ, ꯑꯗꯨꯗꯒꯤ ꯔꯥꯖ ꯃꯦꯗꯤꯁꯤꯇꯤꯗ ꯂꯥꯏꯀꯠꯅꯔꯕ ꯃꯇꯨꯡꯗ ꯂꯩꯈꯤꯗꯕꯅꯤ꯫ ꯉꯁꯤ ꯐꯥꯎꯕ ꯄꯨꯂꯤꯁꯅ ꯀꯦꯁ ꯂꯧꯈꯠꯇꯕꯗ ꯀꯟꯗꯦꯝ ꯇꯧꯏ꯫ ꯑꯊꯨꯕꯗ ꯄꯨꯡ 48ꯒꯤ ꯃꯅꯨꯡꯗ ꯆꯦꯟꯅꯕꯁꯤꯡ ꯄꯨꯊꯣꯛꯎ ꯍꯥꯏꯅ ꯐꯣꯡꯗꯣꯛꯈꯤ꯫ ꯈꯣꯡꯖꯪ ꯆꯪꯁꯤꯟꯖꯒꯅꯤ꯫ ꯍꯥꯏꯔꯤꯕ ꯈꯣꯡꯖꯪ ꯆꯪꯁꯤꯟꯕꯁꯤꯗ ꯑꯐꯕ ꯐꯠꯇꯕ ꯊꯣꯛꯂꯛꯄ ꯈꯨꯗꯤꯡꯃꯛ ꯑꯩꯈꯣꯏ ꯉꯁꯤꯒꯤ ꯂꯩꯉꯥꯛ ꯑꯁꯤꯅ ꯗꯥꯏꯇ ꯂꯧꯕꯤꯒꯗꯕꯅꯤ꯫ ꯂꯣꯏꯅꯅ ꯑꯩꯈꯣꯏꯅ ꯑꯃꯨꯛ ꯍꯦꯟꯅ ꯄꯦꯟꯗꯕꯗꯤ ꯁꯤꯕ ꯅꯥꯕ ꯌꯧꯅ ꯁꯣꯛꯂꯕ ꯄꯨꯂꯤꯁꯅ ꯔꯦꯁꯀ꯭ꯌꯨ ꯇꯧꯔꯛꯄ ꯃꯤꯑꯣꯏ ꯃꯔꯤ ꯑꯁꯤꯅ ꯑꯁꯨꯛ ꯌꯥꯝꯅ ꯁꯣꯛꯂꯕꯁꯤꯗ ꯀꯔꯤ ꯃꯔꯝꯒꯤ ꯂꯝꯂꯥꯏ ꯄꯨꯂꯤꯁ ꯁ꯭ꯇꯦꯁꯟꯅ ꯁꯨ ꯃꯇꯣ ꯂꯧꯕꯤꯗꯕꯅꯣ ꯍꯥꯏꯕꯁꯦ ꯂꯩꯉꯥꯛꯅ ꯆꯞ ꯆꯥꯕ ꯑꯁꯦꯡꯕ ꯑꯃ ꯄꯨꯊꯣꯛꯄꯤꯌꯨ ꯍꯥꯏꯅ ꯃꯤꯌꯥꯝꯒꯤ ꯃꯐꯝꯗ ꯄ꯭ꯔꯦꯁꯀꯤ ꯈꯨꯠꯊꯥꯡꯗ ꯁꯔꯀꯥꯔꯒꯤ ꯕꯦꯡꯒ꯭ꯂꯣꯔꯗ ꯂꯩꯕ ꯀꯤꯛ ꯁ꯭ꯇꯥꯔꯠ ꯐꯨꯠꯕꯣꯜ ꯀ꯭ꯂꯕꯇ ꯐꯨꯠꯕꯣꯜ ꯇꯝꯍꯟꯒꯅꯤ ꯍꯥꯏꯗꯨꯅ ꯅꯝꯊꯥꯛ ꯇꯧꯗꯨꯅ ꯁꯥꯟꯅꯔꯣꯏ 34ꯗꯒꯤ ꯂꯨꯄꯥ ꯂꯥꯈ 13 ꯍꯦꯟꯕꯒꯤ ꯁꯦꯟꯐꯝ ꯂꯧꯈ꯭ꯔꯒ ꯂꯣꯠꯈ꯭ꯔꯦ꯫ ꯊꯧꯗꯣꯛ ꯑꯁꯤꯗ ꯆꯦꯟꯅꯔꯤꯕ ꯃꯤꯑꯣꯏꯁꯤꯡ ꯑꯗꯨꯗꯤ ꯊꯧꯕꯥꯜꯗ ꯂꯩꯕ ꯄꯣꯏꯔꯩ ꯂꯝꯗꯝ ꯐꯨꯠꯕꯣꯜ ꯑꯦꯀꯥꯗꯃꯤꯒꯤ ꯃꯄꯨ ꯉꯥꯡꯕꯝ ꯁꯨꯔꯆꯟꯗ꯭ꯔ, ꯃꯍꯥꯛꯀꯤ ꯂꯣꯏꯅꯕꯤ ꯃꯦꯃꯣꯔꯤ ꯑꯃꯁꯨꯡ ꯃꯆꯥꯅꯨꯄꯥ ꯀꯗꯝꯖꯤꯠꯅꯤ ꯍꯥꯏꯔꯤ꯫ ꯍꯤꯔꯝ ꯑꯁꯤꯒ ꯃꯔꯤ ꯂꯩꯅꯅ ꯄꯥꯎꯃꯤꯁꯤꯡꯗ ꯑꯄꯨꯟꯕ ꯐꯨꯠꯕꯣꯜ ꯄꯦꯔꯦꯟꯠꯁ ꯑꯦꯁꯣꯁꯤꯌꯦꯁꯟ ꯃꯅꯤꯄꯨꯔꯒꯤ ꯄ꯭ꯔꯁꯤꯗꯦꯟꯠ ꯊꯤꯡꯕꯥꯏꯖꯝ ꯁꯨꯁꯤꯂꯥꯅ ꯄꯣꯏꯔꯩ ꯂꯝꯗꯝ ꯐꯨꯠꯕꯣꯜ ꯑꯦꯀꯥꯗꯃꯤꯅ ꯁ꯭ꯇꯦꯠ ꯑꯁꯤꯒꯤ ꯗꯤꯁꯇ꯭ꯔꯤꯛ ꯑꯌꯥꯝꯕꯗꯒꯤ ꯂꯥꯛꯄ ꯄꯤꯛꯂꯤꯕ ꯑꯉꯥꯡꯁꯤꯡ ꯌꯥꯎꯅ ꯐꯨꯠꯕꯣꯜ ꯁꯥꯟꯅꯕꯕꯨ ꯄꯥꯝꯖꯕ ꯁꯥꯟꯅꯔꯣꯏ 34ꯕꯨ ꯀꯤꯛ ꯁ꯭ꯇꯥꯔꯠ ꯐꯨꯠꯕꯣꯜ ꯀ꯭ꯂꯕꯇ ꯐꯨꯠꯕꯣꯜ ꯇꯝꯍꯟꯒꯅꯤ ꯍꯥꯏꯅ ꯊꯥꯖꯕ ꯄꯤꯗꯨꯅ ꯇꯧꯕꯨꯡꯈꯣꯛꯇ ꯂꯩꯕ Th ꯕꯤꯔꯆꯟꯗ꯭ꯔ ꯁꯤꯡ ꯐꯨꯠꯕꯣꯜ ꯑꯦꯀꯥꯗꯃꯤꯗ ꯅꯨꯃꯤꯠ ꯅꯤꯅꯤꯒꯤ ꯑꯣꯏꯕ ꯇ꯭ꯔꯥꯌꯦꯜ ꯑꯃ ꯆꯠꯊꯍꯟꯈꯤ꯫ ꯍꯥꯏꯔꯤꯕ ꯇ꯭ꯔꯥꯌꯦꯜ ꯑꯗꯨꯅ ꯐꯥꯏꯅꯦꯜ ꯇ꯭ꯔꯥꯌꯦꯜ ꯑꯣꯏꯕꯅ ꯁꯣꯏꯗꯅ ꯀꯤꯛ ꯁ꯭ꯇꯥꯔꯠ ꯐꯨꯠꯕꯣꯜ ꯑꯦꯀꯥꯗꯃꯤꯗ ꯈꯜꯂꯛꯂꯒꯅꯤ ꯍꯥꯏꯕꯗꯒꯤ ꯊꯥꯖꯕ ꯄꯤꯗꯨꯅ ꯁꯥꯟꯅꯔꯣꯏ ꯑꯃꯃꯝꯗꯒꯤ ꯂꯨꯄꯥ 30,000ꯗꯒꯤ ꯍꯧꯔꯒ ꯂꯨꯄꯥ ꯂꯥꯈ 1 ꯍꯦꯟꯕꯒꯤ ꯁꯦꯟꯐꯝꯁꯤꯡ ꯂꯧꯈꯤ꯫ ꯃꯗꯨꯒꯤ ꯇꯨꯡꯗ ꯆꯠꯂꯤꯕ ꯆꯍꯤ ꯑꯁꯤꯒꯤ ꯐꯦꯕ꯭ꯔꯨꯋꯥꯔꯤꯒꯤ ꯇꯥꯡ 23ꯗ ꯕꯦꯡꯒ꯭ꯂꯣꯔꯗ ꯀꯗꯝꯖꯤꯠ ꯍꯥꯏꯔꯤꯕ ꯃꯤꯑꯣꯏ ꯑꯁꯤꯅ ꯁꯥꯟꯅꯔꯣꯏ 34ꯕꯨ ꯄꯨꯈꯤꯕꯅꯤ꯫ ꯑꯗꯨꯕꯨ ꯕꯦꯡꯒ꯭ꯂꯣꯔꯗ ꯂꯩꯔꯤꯕ ꯀꯤꯛ ꯁ꯭ꯇꯥꯔꯠ ꯐꯨꯠꯕꯣꯜ ꯀ꯭ꯂꯕ ꯌꯧꯔꯕ ꯃꯇꯝꯗ ꯍꯥꯏꯔꯤꯕ ꯁꯥꯟꯅꯔꯣꯏ 34 ꯑꯗꯨ ꯃꯈꯥ ꯇꯥꯕ ꯇ꯭ꯔꯥꯌꯦꯜ ꯁꯦꯂꯦꯛꯁꯟ ꯌꯥꯝꯅ ꯋꯥꯠꯂꯤ ꯍꯥꯏꯅ ꯁꯥꯟꯅꯔꯣꯏꯁꯤꯡꯗ ꯈꯪꯍꯜꯂꯛꯈꯤ꯫ ꯃꯈꯥ ꯇꯥꯅ ꯁꯥꯟꯅꯔꯣꯏꯁꯤꯡ ꯇ꯭ꯔꯥꯌꯦꯜ ꯁꯦꯂꯦꯛꯁꯟꯗ ꯌꯥꯎꯅꯕ ꯍꯣꯠꯅꯕꯗ ꯁꯦꯜ ꯊꯨꯝꯒꯤ ꯈꯨꯗꯣꯡꯆꯥꯗꯕ ꯀꯌꯥ ꯃꯥꯌꯣꯛꯅꯕꯅ ꯇ꯭ꯔꯥꯌꯦꯜ ꯁꯦꯂꯦꯛꯁꯟꯗ ꯌꯥꯎꯕ ꯉꯝꯍꯟꯈꯤꯗꯦ꯫ ꯑꯗꯨꯕꯨ ꯁꯥꯟꯅꯔꯣꯏ 34ꯒꯤ ꯃꯅꯨꯡꯗ ꯅꯨꯄꯥꯒꯤ ꯁꯥꯟꯅꯔꯣꯏ ꯑꯃꯈꯛ ꯇ꯭ꯔꯥꯌꯦꯜ ꯁꯦꯂꯦꯛꯁꯟꯗ ꯌꯥꯎꯗꯨꯅ ꯐꯨꯠꯕꯣꯜ ꯑꯦꯀꯥꯗꯃꯤ ꯑꯗꯨꯅ ꯂꯧꯁꯤꯟꯈꯤ꯫ ꯑꯗꯨꯒ ꯑꯇꯩ ꯁꯥꯟꯅꯔꯣꯏꯁꯤꯡ ꯑꯗꯨꯅ ꯎꯄꯥꯏ ꯂꯩꯇꯕꯗꯒꯤ ꯆꯍꯤ ꯑꯁꯤꯒꯤ ꯃꯥꯔꯆꯀꯤ ꯇꯥꯡ 10ꯗ ꯏꯝꯐꯥꯜꯗ ꯊꯣꯔꯛꯈꯤ꯫ ꯃꯁꯤꯅ ꯃꯔꯝ ꯑꯣꯏꯔꯒ ꯁꯥꯟꯅꯔꯣꯏꯁꯤꯡ ꯑꯗꯨ ꯄꯨꯛꯅꯤꯡ ꯋꯥꯈꯜ ꯅꯨꯡꯉꯥꯏꯇꯕ ꯄꯣꯛꯍꯟꯗꯨꯅ ꯃꯈꯥ ꯇꯥꯅ ꯐꯨꯠꯕꯣꯜ ꯁꯥꯟꯅꯔꯔꯣꯏ ꯍꯥꯏꯗꯨꯅ ꯉꯁꯤ ꯐꯥꯎꯕ ꯂꯩꯔꯤ꯫ ꯃꯇꯝ ꯑꯗꯨꯗꯒꯤ ꯍꯧꯅ ꯁꯥꯟꯅꯔꯣꯏꯁꯤꯡꯒꯤ ꯃꯃꯥ ꯃꯄꯥꯁꯤꯡꯅ ꯄꯣꯏꯔꯩ ꯂꯝꯗꯝ ꯐꯨꯠꯕꯣꯜ ꯑꯦꯀꯥꯗꯃꯤꯒꯤ ꯃꯄꯨ ꯉꯥꯡꯕꯝ ꯁꯨꯔꯆꯟꯗ꯭ꯔ ꯑꯃꯗꯤ ꯃꯍꯥꯛꯀꯤ ꯂꯣꯏꯅꯕꯤ ꯃꯦꯃꯣꯔꯤ ꯑꯃꯁꯨꯡ ꯃꯆꯥꯅꯨꯄꯥ ꯀꯗꯝꯖꯤꯠ ꯎꯅꯗꯨꯅ ꯁꯥꯟꯅꯔꯣꯏꯁꯤꯡꯒꯤ ꯀꯦꯔꯤꯌꯔ ꯃꯥꯡꯍꯟꯕꯒꯤ ꯃꯇꯥꯡꯗ ꯋꯥꯔꯤ ꯁꯥꯟꯅꯗꯨꯅ ꯂꯧꯁꯤꯟꯈꯤꯕ ꯁꯦꯟꯐꯝꯁꯤꯡ ꯍꯟꯗꯣꯛꯄꯤꯅꯕ ꯍꯥꯏꯖꯈꯤ꯫ ꯑꯗꯨꯕꯨ ꯁꯦꯜ ꯄꯤꯒꯅꯤ ꯍꯥꯏꯅ ꯊꯥꯖꯕ ꯄꯤꯔꯝꯂꯒ ꯂꯣꯠꯈꯤꯕꯗꯒꯤ ꯉꯁꯤ ꯐꯥꯎꯕ ꯍꯥꯏꯔꯤꯕ ꯃꯤꯑꯣꯏꯁꯤꯡ ꯑꯁꯤ ꯊꯤꯕ ꯈꯪꯗꯅ ꯂꯩꯔꯦ꯫ ꯍꯤꯔꯝ ꯑꯁꯤꯒꯤ ꯃꯇꯥꯡꯗ ꯊꯧꯕꯥꯜ ꯄꯨꯂꯤꯁꯇ ꯋꯥꯀꯠꯂꯕꯁꯨ ꯇꯥꯕꯤꯗ꯭ꯔꯦ꯫ ꯑꯁꯤꯒꯨꯝꯕ ꯊꯧꯑꯣꯡꯁꯤꯡ ꯑꯁꯤꯅ ꯂꯝꯗꯝ ꯑꯁꯤꯗ ꯃꯁꯥꯟꯅ ꯈꯨꯗꯤꯡꯗ ꯃꯅꯤꯡ ꯍꯜꯂꯛꯅꯕꯒꯤ ꯃꯔꯝ ꯑꯣꯏꯍꯜꯂꯦ꯫ ꯃꯔꯝ ꯑꯗꯨꯅ ꯍꯤꯔꯝ ꯑꯁꯤꯗ ꯃꯔꯤ ꯂꯩꯅꯕ ꯂꯩꯉꯥꯛ ꯑꯃꯗꯤ ꯂꯨꯞꯁꯤꯡꯅ ꯃꯤꯠꯌꯦꯡ ꯆꯪꯕꯤꯗꯨꯅ ꯁꯥꯟꯅꯔꯣꯏꯁꯤꯡꯒꯤ ꯀꯦꯔꯤꯌꯔ ꯃꯥꯡꯍꯜꯂꯤꯕ ꯃꯤꯑꯣꯏꯁꯤꯡ ꯑꯁꯤꯕꯨ ꯐꯥꯕꯤꯗꯨꯅ ꯆꯩꯔꯥꯛ ꯄꯤꯕꯤꯌꯨ ꯍꯥꯏꯔꯛꯂꯤ꯫ ꯃꯅꯤꯄꯨꯔ ꯃꯨꯁꯂꯤꯝ ꯋꯦꯜꯐꯤꯌꯔ ꯑꯣꯔꯒꯅꯥꯏꯖꯦꯁꯟ, MMWO, ꯃꯅꯤꯄꯨꯔꯒꯤ ꯅꯧꯅ ꯊꯧ ꯄꯨꯒꯗꯕ ꯊꯧꯃꯤ 23 ꯋꯥꯁꯛ ꯂꯧꯈ꯭ꯔꯦ꯫ MMWOꯅ ꯁꯤꯟꯗꯨꯅ ꯑꯣꯔꯒꯅꯥꯏꯖꯦꯁꯟ ꯑꯁꯤꯒꯤ ꯑꯦꯗꯚꯥꯏꯖꯔꯁꯤꯡ ꯁꯔꯨꯛ ꯌꯥꯗꯨꯅ ꯂꯤꯂꯣꯡ ꯕꯖꯥꯔꯗ ꯉꯁꯤ ꯄꯥꯡꯊꯣꯛꯄ ꯊꯧꯔꯝ ꯑꯗꯨꯗ ꯕꯣꯕꯣꯏ ꯈꯣꯔꯤꯃꯌꯨꯝ, ꯈꯨꯊꯩꯕꯝ ꯋꯥꯗꯤꯌꯥ ꯍꯥꯁꯟ, ꯆꯩꯁꯥꯕꯝ ꯑꯆꯧꯕꯅ ꯃꯊꯪꯁꯤꯠꯅ ꯂꯨꯞ ꯑꯁꯤꯒꯤ ꯄ꯭ꯔꯁꯤꯗꯦꯟꯠ, ꯁꯦꯀ꯭ꯔꯦꯇꯔꯤ, ꯐꯥꯏꯅꯥꯟꯁ ꯁꯦꯀ꯭ꯔꯦꯇꯔꯤ ꯑꯣꯏꯅ ꯋꯥꯁꯛ ꯂꯧꯈ꯭ꯔꯦ꯫ ꯋꯥꯁꯛ ꯂꯧꯕꯒꯤ ꯊꯧꯔꯝ ꯑꯗꯨꯗ ꯋꯥ ꯉꯥꯡꯈꯤꯕꯁꯤꯡꯅ ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯑꯣꯔꯒꯅꯥꯏꯖꯦꯁꯟ ꯑꯁꯤꯒꯤ ꯅꯧꯅ ꯊꯧ ꯄꯨꯒꯗꯕꯁꯤꯡ ꯈꯟꯕ ꯑꯃꯗꯤ ꯋꯥꯁꯛ ꯂꯧꯕꯒꯤ ꯊꯧꯔꯝ ꯑꯁꯤ ꯇꯧꯗꯨꯅ ꯂꯥꯛꯄꯅꯤ꯫ ꯑꯗꯨꯕꯨ ꯇꯉꯥꯏ ꯐꯗꯅ ꯇꯧꯗꯕ ꯌꯥꯗꯕꯗꯒꯤ ꯉꯁꯤ ꯑꯁꯤ ꯄꯥꯡꯊꯣꯛꯆꯕꯅꯤ꯫ MMWOꯅ ꯃꯩꯇꯩ ꯄꯥꯡꯒꯜꯁꯤꯡ ꯈꯛꯇꯒꯤ ꯅꯠꯇꯅ ꯃꯅꯤꯄꯨꯔꯒꯤ ꯏꯟꯇꯤꯒ꯭ꯔꯤꯇꯤ ꯑꯃꯗꯤ ꯌꯥꯏꯐꯅꯕꯒꯤꯗꯃꯛꯇ ꯁꯔꯨꯛ ꯌꯥꯗꯨꯅ ꯂꯥꯛꯂꯤ꯫ ꯅꯧꯅ ꯊꯧ ꯄꯨꯒꯗꯧꯔꯤꯕ ꯊꯧꯃꯤꯁꯤꯡꯅꯁꯨ ꯏꯔꯝꯗꯝ ꯃꯅꯤꯄꯨꯔ ꯁꯅꯥ ꯂꯩꯕꯥꯛ ꯍꯥꯏꯕ ꯑꯁꯤꯗ ꯌꯨꯝꯐꯝ ꯑꯣꯏꯔꯒ ꯊꯕꯛ ꯇꯧꯕꯤꯌꯨ ꯍꯥꯏꯈꯤ꯫ ꯏꯟꯗꯤꯌꯥꯒꯤ ꯍꯥꯟꯅꯒꯤ ꯀ꯭ꯔꯤꯀꯦꯠ ꯀꯦꯞꯇꯦꯟ ꯑꯣꯏꯔꯝꯕ ꯂꯦꯖꯦꯟꯗꯔꯤ ꯁ꯭ꯄꯤꯅꯔ ꯕꯤꯁꯥꯟ ꯁꯤꯡ ꯕꯦꯗꯤ ꯉꯁꯤ ꯂꯩꯈꯤꯗ꯭ꯔꯦ꯫ ꯃꯁꯥꯒꯤ ꯆꯍꯤ 77 ꯁꯨꯔꯕ ꯀ꯭ꯔꯤꯀꯦꯠ ꯁꯥꯟꯅꯔꯣꯏ ꯑꯁꯤꯅ 1967ꯇꯒꯤ 1979 ꯐꯥꯎꯕꯗ ꯏꯟꯗꯤꯌꯥꯒꯤꯗꯃꯛ ꯇꯦꯁ 67 ꯁꯥꯟꯅꯈꯤ ꯑꯃꯗꯤ ꯋꯤꯀꯦꯠ 266 ꯂꯧꯈꯤ꯫ ꯋꯥꯟ ꯗꯦ ꯏꯟꯇꯔꯅꯦꯁꯅꯦꯜ 10ꯗꯁꯨ ꯋꯤꯀꯦꯠ ꯇꯔꯦꯠ ꯂꯧꯗꯨꯅ ꯃꯤꯡꯆꯠ ꯊꯝꯈꯤ꯫ ꯕꯦꯗꯤꯅ ꯏꯔꯥꯄꯜꯂꯤ ꯄ꯭ꯔꯁꯟꯅ, BS Chandrasekhar ꯑꯃꯁꯨꯡ S ꯚꯦꯡꯀꯇꯔꯥꯘꯕꯟꯒ ꯂꯣꯏꯅꯅ ꯏꯟꯗꯤꯌꯟ ꯁ꯭ꯄꯤꯟ ꯕꯣꯂꯤꯡꯒꯤ ꯄꯨꯋꯥꯔꯤꯗ ꯔꯤꯚꯣꯂꯨꯁꯟ ꯑꯃ ꯄꯨꯔꯛꯈꯤꯕꯅꯤ꯫ ꯕꯤꯁꯥꯟ ꯁꯤꯡ ꯕꯦꯗꯤ 1946ꯀꯤ ꯁꯦꯞꯇꯦꯝꯕꯔꯒꯤ ꯇꯥꯡ 26ꯇ ꯄꯟꯖꯥꯕꯀꯤ ꯑꯃ꯭ꯔꯤꯠꯁꯔꯗ ꯄꯣꯛꯈꯤ꯫ ꯂꯦꯐ ꯑꯥꯔꯝ ꯑꯣꯔꯊꯣꯗꯣꯛꯁ ꯁ꯭ꯄꯤꯅꯔ ꯑꯁꯤꯒꯤ ꯊꯣꯏꯗꯣꯛꯄ ꯍꯩꯁꯤꯡꯕ ꯀ꯭ꯔꯤꯀꯦꯇꯔ ꯑꯁꯤꯅ ꯒ꯭ꯔꯦꯁꯐꯨꯜ ꯕꯣꯂꯤꯡ ꯁ꯭ꯇꯥꯏꯜ ꯑꯃ ꯍꯧꯗꯣꯛꯈꯤ꯫ 1966ꯇ ꯑꯍꯥꯟꯕ ꯑꯣꯏꯅ ꯏꯟꯇꯔꯅꯦꯁꯅꯦꯜ ꯀ꯭ꯔꯤꯀꯦꯠ ꯖꯔꯅꯤꯗ ꯌꯥꯎꯔꯛꯇꯨꯅ 1978 ꯐꯥꯎꯕ ꯌꯥꯎꯈꯤ꯫ ꯃꯍꯥꯛꯅ 1971ꯗ ꯏꯪꯂꯦꯟꯒꯤ ꯃꯥꯌꯣꯛꯇ ꯁꯥꯟꯅꯈꯤꯕꯗ ꯀꯦꯞꯇꯦꯟ ꯑꯃ ꯑꯣꯏꯅ ꯍꯩꯁꯤꯡꯅ ꯃꯥꯏ ꯄꯥꯛꯍꯟꯗꯨꯅ ꯏꯟꯗꯤꯌꯥꯒꯤ ꯃꯤꯡꯆꯠ ꯄꯨꯔꯛꯈꯤ꯫ ꯏꯟꯇꯔꯅꯦꯁꯅꯦꯜ ꯀꯦꯔꯤꯌꯔ ꯈꯛꯇꯗ ꯅꯠꯇꯅ ꯗꯣꯃꯦꯁꯇꯤꯛ ꯀ꯭ꯔꯤꯀꯦꯠ ꯀꯦꯔꯤꯌꯔꯗꯁꯨ ꯊꯣꯏꯗꯣꯛ ꯍꯦꯟꯗꯣꯛꯄ ꯀ꯭ꯔꯤꯀꯦꯇꯔ ꯑꯃ ꯑꯣꯏꯔꯤ꯫ ꯏꯟꯗꯤꯌꯥꯒꯤ ꯅꯍꯥ ꯑꯣꯏꯔꯤꯕ ꯀ꯭ꯔꯤꯀꯦꯇꯔꯁꯤꯡ ꯁꯦꯝꯒꯠꯄꯗ ꯕꯦꯗꯤꯅ ꯑꯆꯧꯕ ꯊꯧꯗꯥꯡ ꯀꯌꯥꯁꯨ ꯂꯧꯔꯝꯈꯤ ꯍꯥꯏꯔꯤ꯫ ꯏꯖꯔꯦꯜ ꯑꯃꯁꯨꯡ ꯄꯦꯂꯦꯁꯇꯥꯏꯟ ꯍꯃꯥꯁꯀꯤ ꯁꯣꯛꯅꯔꯤꯕ ꯂꯥꯟ ꯉꯁꯤ ꯅꯨꯃꯤꯠ 17ꯅꯤ ꯁꯨꯔꯛꯂꯦ꯫ ꯅꯥꯀꯜ ꯑꯅꯤꯃꯛꯇ ꯃꯤꯑꯣꯏ 6000 ꯍꯦꯟꯅ ꯁꯤꯈ꯭ꯔꯦ꯫ ꯃꯤꯑꯣꯏ ꯂꯤꯁꯤꯡ ꯆꯥ ꯀꯌꯥꯅ ꯑꯁꯣꯛ ꯑꯄꯟ ꯅꯪꯈ꯭ꯔꯦ꯫ ꯂꯦꯕꯥꯅꯟ ꯕꯣꯔꯗꯔꯗ ꯏꯔꯥꯟꯅ ꯁꯧꯒꯠꯄ ꯍꯦꯖꯕꯣꯂꯥ ꯇꯦꯔꯣꯔꯤꯁꯠꯁꯤꯡꯒ ꯑꯣꯛꯇꯣꯕꯔꯒꯤ ꯇꯥꯡ 7ꯇꯒꯤ ꯂꯥꯟ ꯁꯣꯛꯅꯔꯛꯂꯤꯕ ꯏꯖꯔꯦꯜ ꯑꯥꯔꯃꯤ ꯂꯩꯔꯤꯕ ꯃꯐꯝꯗ ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯥꯟꯌꯥꯍꯨꯅ ꯆꯠꯇꯨꯅ ꯌꯦꯡꯁꯤꯜꯂꯛꯈꯤ ꯍꯥꯏꯔꯤ꯫ ꯃꯍꯥꯛꯀꯤ ꯈꯣꯡꯆꯠ ꯑꯁꯤ ꯍꯦꯖꯕꯣꯂꯥꯅ ꯏꯖꯔꯦꯜꯗ ꯑꯀꯟꯕ ꯊ꯭ꯔꯦꯠ ꯑꯃ ꯄꯤꯔꯛꯈ꯭ꯔꯕ ꯃꯇꯨꯡꯗꯅꯤ꯫ ꯍꯦꯖꯕꯣꯂꯥꯅ ꯍꯥꯏꯈꯤꯕꯗ ꯏꯖꯔꯦꯜꯅ ꯒꯥꯖꯥ ꯁ꯭ꯇ꯭ꯔꯤꯞꯇ ꯑꯃꯨꯛ ꯍꯟꯅ ꯒ꯭ꯔꯥꯎꯟꯗ ꯏꯟꯚꯦꯖꯟ ꯇꯧꯔꯛꯂꯕꯗꯤ ꯑꯆꯧꯕ ꯃꯃꯜ ꯑꯃ ꯏꯖꯔꯦꯜꯅ ꯄꯤꯕ ꯇꯥꯒꯅꯤ꯫ ꯄꯥꯎꯈꯨꯝ ꯑꯣꯏꯅ ꯅꯦꯇꯥꯟꯌꯥꯍꯨꯅ ꯍꯥꯏꯈꯤꯕꯗ ꯍꯦꯖꯕꯣꯂꯥꯅ ꯂꯥꯟ ꯑꯁꯤꯗ ꯌꯥꯎꯁꯤꯜꯂꯛꯂꯕꯗꯤ ꯃꯄꯨꯟꯁꯤꯒꯤ ꯑꯣꯏꯕ ꯑꯁꯣꯏꯕ ꯑꯃ ꯑꯣꯏꯒꯅꯤ, ꯃꯈꯣꯏꯅ ꯈꯟꯕ ꯉꯝꯗꯕ ꯐꯣꯔꯁ ꯑꯃꯅ ꯃꯈꯣꯏꯕꯨ ꯄꯨꯝꯊꯨꯝ ꯊꯨꯝꯍꯟꯒꯅꯤ ꯍꯥꯏꯈꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯅ ꯄꯤꯖꯔꯤ꯫ ꯋꯥꯔꯜ ꯗꯤꯐ ꯗꯦꯒꯤ ꯊꯧꯔꯝ ꯄꯥꯡꯊꯣꯛꯈ꯭ꯔꯦ꯫ ꯑꯃꯤꯡꯅ ꯔꯤꯂꯤꯐ ꯀꯦꯝꯞꯁꯤꯡꯗ ꯆꯠꯊꯒꯗꯕ ꯄꯨꯛꯅꯤꯡ ꯋꯥꯈꯜ ꯂꯩꯇꯥꯔꯁꯤ ꯍꯥꯏꯕ ꯄ꯭ꯔꯣꯒ꯭ꯔꯥꯝ ꯉꯁꯤꯗꯒꯤ ꯀꯜꯌꯥꯟ ꯑꯥꯁ꯭ꯔꯝ ꯀꯛꯆꯤꯡꯗ ꯍꯥꯡꯕ ꯔꯤꯂꯤꯐ ꯀꯦꯝꯞꯇ ꯍꯧꯗꯣꯛꯈ꯭ꯔꯦ꯫ ꯅꯨꯄꯤ ꯃꯆꯥ ꯑꯃ ꯐꯝꯂꯥꯟꯅꯔꯨꯕ ꯀꯣꯁꯃꯦꯇꯤꯛ ꯌꯣꯟꯕ ꯅꯤꯄꯥ ꯑꯃ ꯖꯦꯜꯗ ꯊꯥꯖꯤꯟꯈ꯭ꯔꯦ꯫ ꯂꯣꯏꯅꯅ ꯏꯟꯗꯤꯌꯥꯒꯤ ꯂꯦꯖꯦꯟꯗꯔꯤ ꯀ꯭ꯔꯤꯀꯦꯇꯔ ꯕꯤꯁꯥꯟ ꯕꯦꯗꯤ ꯉꯁꯤ ꯂꯩꯈꯤꯗ꯭ꯔꯦ꯫ ꯏꯃꯦꯖ ꯄꯥꯎꯗꯝ ꯉꯁꯤꯒꯤꯗꯤ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫